ꯁꯅꯥ ꯁꯪꯂꯦꯟ ꯅꯤꯡꯊꯤꯕꯒꯤ ꯃꯅꯨꯡꯗ ꯂꯩꯄꯥꯛ ꯃꯥꯏꯕ ꯈꯨꯔꯥꯏ ꯇꯥꯡ ꯅꯤꯡꯊꯧ ꯃꯥꯏꯕ ꯁꯤꯔꯥꯏ ꯍꯟꯕꯅ ꯁꯅꯥ ꯅꯣꯡꯂꯨꯛ ꯑꯉꯧꯕ, ꯀꯣꯔꯧ ꯅꯣꯡꯂꯨꯛ ꯑꯉꯧꯕ, ꯁꯅꯥ ꯅꯣꯡꯂꯨꯛ ꯃꯉꯥꯡ ꯄꯥꯏꯔꯗꯅ ꯂꯥꯏꯒꯤ ꯌꯨꯅꯨꯡꯗ ꯁꯅꯥ ꯀꯣꯡꯒ ꯀꯣꯟꯖꯜ, ꯂꯨꯄꯥ ꯀꯣꯡꯒ ꯀꯣꯟꯊꯥꯖꯔꯝꯃꯤ꯫ ꯂꯥꯏꯑꯣꯏꯕꯨ꯫ ꯑꯁꯤꯅ ꯃꯗꯣꯝꯗꯤ ꯈꯌꯣꯝ ꯄꯔꯤꯡ ꯂꯥꯡꯁꯪ ꯍꯨꯜ꯫ ꯍꯤꯔꯤ ꯂꯩꯅ ꯇꯣꯡꯗꯝ ꯐꯥꯜꯂꯤ ꯊꯋꯥꯏ ꯂꯥꯡꯕꯨ ꯃꯤꯔꯦꯜ ꯆꯪꯕꯕꯨ꯫ ꯃꯥꯏꯕꯤ ꯃꯥꯔꯤꯕ ꯆꯔꯩꯈꯥꯗ ꯊꯝꯃꯤꯅꯤ ꯉꯁꯤꯗꯤ꯫ ꯑꯅꯧꯕ ꯆꯔꯩ ꯅꯣꯡꯃꯥꯏ ꯍꯤꯡꯃꯥꯏ ꯀꯥꯔꯂꯤꯗꯨ ꯂꯥꯏꯅꯤꯡꯊꯧ꯫ ꯁꯤꯡꯉꯦ ꯂꯩꯔꯥꯡ ꯂꯩꯄꯣꯝ ꯑꯅꯧꯕꯅ, ꯁꯤꯡꯉꯦ ꯂꯩꯔꯥꯡ ꯂꯩꯍꯨꯜ ꯍꯔꯥꯎ ꯃꯊꯣꯏ ꯀꯥꯔꯛꯄ ꯊꯧꯗꯣꯛ ꯀꯨꯝꯍꯩ ꯂꯥꯡꯉꯛꯄꯕꯨ꯫ ꯁꯥꯒꯩ ꯑꯉꯣꯝ ꯅꯄꯥꯔꯤ ꯅꯃꯣꯝ ꯄꯨꯝꯅꯃꯛꯁꯤꯅ ꯍꯥꯏꯖꯅꯤꯡꯕꯗ ꯍꯥꯏꯖꯒꯦ, ꯅꯤꯖꯅꯤꯡꯕꯗ ꯅꯤꯖꯒꯦ ꯍꯥꯏꯔꯛꯂꯤꯅꯤ ꯍꯥ ꯈꯣꯌꯨꯝꯒꯤ ꯂꯥꯏꯗꯤ ꯂꯥꯏꯑꯣꯏꯕꯣ꯫ ꯑꯣꯏꯅꯤꯡꯕꯗ ꯑꯣꯏꯕꯅꯤ, ꯂꯥꯃꯟꯗꯨꯅ ꯎꯕ ꯐꯪꯗꯕ, ꯅꯪꯃꯟꯗꯨꯅꯁꯨ ꯎꯕ ꯐꯪꯗꯕ, ꯆꯥꯎꯕ ꯄꯤꯛꯄꯅ ꯅꯤꯡꯁꯤꯡꯕ ꯊꯨꯡꯅ ꯂꯩꯔꯤ ꯂꯩꯕ ꯑꯅꯤꯅ꯫ ꯉꯁꯤ ꯀꯣꯔꯣꯅꯤꯅꯨ ꯑꯁꯤꯗ ꯍꯤꯒꯤ ꯃꯔꯤ ꯐꯥꯅ ꯍꯣꯏꯖꯟꯕꯤꯔꯛꯅꯕ, ꯌꯥꯏꯒꯤ ꯃꯔꯤ ꯐꯥꯅ ꯍꯣꯏꯖꯟꯕꯤꯔꯦꯔꯒ ꯊꯋꯥꯏ ꯂꯥꯡꯕ ꯃꯤꯔꯦꯜ ꯆꯪꯕꯕꯨ ꯑꯌꯨꯛ ꯀꯣꯟꯊꯣꯛꯄꯤ ꯅꯨꯃꯤꯗꯥꯡꯅ ꯀꯣꯟꯁꯤꯟꯕꯤꯅꯅꯕ꯫ ꯃꯥꯏꯕꯤ ꯏꯃꯥ ꯂꯩꯃꯔꯦꯟ ꯁꯤꯡꯗ ꯆꯟꯕꯤ, ꯆꯦꯡꯉꯨꯗꯅ ꯁꯂꯥꯏꯔꯦꯟ ꯁꯤꯗꯕꯕꯨ ꯂꯥꯏꯅꯤꯡꯊꯧ꯫ ꯂꯩꯔꯨ ꯂꯩꯔꯨ ꯃꯐꯝ ꯈꯨꯗꯤꯡꯃꯛꯇ ꯍꯩꯔꯣꯜ ꯂꯥꯡꯑꯣꯟ ꯌꯥꯝꯕ ꯀꯣꯔꯧ ꯃꯤꯔꯦꯟ ꯌꯥꯝꯕꯒꯤ ꯃꯇꯨꯡ ꯏꯟꯅ ꯉꯁꯤ ꯀꯧꯕ ꯀꯣꯔꯧ ꯅꯣꯡꯗꯤ ꯏꯕꯨꯡꯉꯣ ꯃꯝ ꯂꯩꯁꯥ ꯍꯥꯟ ꯀꯦꯔꯦ ꯅꯨꯡꯒꯨꯝ ꯇꯒꯣ ꯍꯧ ꯄꯣꯏꯖꯤꯡ ꯅꯣꯡꯊꯥꯡ ꯇꯔꯪ ꯂꯦꯟ ꯇꯔꯪ ꯂꯥꯏꯖꯦ ꯄꯣꯛꯄ ꯍꯨꯝꯂꯥꯡ ꯃꯄꯥꯟ ꯊꯥ ꯍꯥꯔ ꯃꯧ ꯂꯤꯡꯕꯝ ꯅꯤꯡꯁꯦꯝꯕꯨ ꯀꯥꯏꯕꯤ ꯃꯧꯍꯝ ꯅꯨ꯫ ꯏꯕꯨꯡꯉꯣ ꯃꯥꯂꯪꯕ ꯅꯨꯡꯁꯤ ꯅꯥꯃꯤꯕ ꯃꯥꯅ ꯇꯨꯡꯂꯦꯟ ꯇꯞꯅ ꯇꯞꯅ ꯍꯨꯝꯂꯒ ꯅꯤꯡꯁꯤꯡꯕꯨ ꯀꯥꯏꯕꯤ ꯅꯣꯡꯃꯩ ꯊꯣꯡꯅ ꯄꯨ ꯈꯣꯏꯔꯥ ꯌꯥꯟꯕ ꯌꯥꯟꯕꯤꯕꯨ ꯑꯅꯤꯅ꯫ ꯃꯥꯂꯦꯝ ꯑꯃ ꯂꯩꯁꯥ ꯍꯥꯟ ꯃꯥꯂꯦꯝ ꯋꯥꯅ ꯁꯦꯝꯃꯤꯗꯀꯣ꯫ ꯃꯥꯂꯦꯝ ꯁꯦꯝꯕ ꯂꯣꯏꯔꯕ ꯃꯇꯝꯗ ꯃꯥꯂꯦꯝꯒꯤ ꯃꯇꯝꯄꯥꯛ ꯑꯁꯤꯗ ꯍꯧꯔꯤꯕ ꯍꯩꯄꯥꯜ ꯋꯥꯏꯄꯥꯜ ꯎꯄꯥꯜ ꯋꯥꯄꯥꯜ ꯄꯨꯝꯅꯃꯛꯁꯤꯅ ꯀꯌꯥ ꯋꯥꯅ ꯁꯦꯝꯃꯤ꯫ ꯑꯗꯨꯗꯒꯤꯗꯤ ꯖꯤꯕ ꯂꯤꯁꯤꯡ ꯂꯈꯥ ꯄꯨꯝꯅꯃꯛꯁꯦ ꯁꯦꯝꯃꯛꯄ ꯁꯥꯔꯛꯄ ꯃꯇꯝ ꯑꯁꯤꯗ ꯋꯥꯅ ꯁꯦꯝꯖꯔꯛꯑꯕꯅꯤꯅ ꯍꯥꯏꯕꯨ ꯀꯣꯔꯧ ꯅꯣꯡꯊꯧ ꯋꯥꯡꯕ ꯁꯣꯔꯥꯔꯦꯟ ꯃꯇꯝ ꯑꯗꯨꯗ ꯀꯔꯤ ꯍꯥꯏꯔꯛꯏ? ꯂꯥꯡꯑꯣꯜ ꯑꯃ ꯑꯣꯜꯂꯤ꯫ ꯍꯥꯏꯕꯨ ꯁꯂꯥꯏꯔꯦꯟ ꯁꯤꯗꯕ ꯏꯕꯨꯙꯧ ꯄꯥꯈꯪꯕ ꯀꯣꯔꯧ ꯅꯣꯡꯊꯧ ꯋꯥꯡꯕ ꯁꯣꯔꯥꯔꯦꯟꯒꯤ ꯁꯛꯇꯝ ꯂꯧꯔꯦ ꯍꯥꯏꯔꯒ ꯃꯆꯥꯅꯧ ꯃꯅꯦꯝ ꯑꯣꯏꯕꯤ ꯁꯂꯥꯏꯔꯦꯟ ꯁꯤꯗꯕꯤꯅ ꯐꯣꯏꯕꯤꯒꯤ ꯂꯥꯡꯑꯣꯜ ꯑꯣꯜ꯫ ꯃꯇꯥꯡ ꯑꯁꯤꯗ ꯀꯔꯤ ꯍꯥꯏ? ꯀꯣꯔꯧ ꯅꯣꯡꯊꯧ ꯋꯥꯡꯕ ꯁꯣꯔꯥꯔꯦꯟ꯫ ꯀꯣꯔꯧ ꯅꯣꯡꯊꯧ ꯋꯥꯡꯕ ꯁꯣꯔꯥꯔꯦꯟꯅ ꯅꯃꯨ ꯇꯥꯏꯕꯪ ꯂꯩꯔꯤꯕ ꯃꯤꯌꯥꯝ ꯄꯨꯝꯅꯃꯛꯁꯦ ꯆꯥꯅꯕ ꯆꯤꯟꯖꯥꯛ ꯋꯥꯠꯂꯦ, ꯅꯃꯨ ꯇꯥꯏꯕꯪ ꯋꯥꯅ ꯁꯤꯅꯤꯗ, ꯅꯃꯨ ꯇꯥꯏꯕꯪ ꯄꯨꯝꯅꯃꯛꯁꯦ ꯁꯤꯕ ꯇꯥꯔꯦ꯫ ꯍꯥꯏ ꯄꯥꯒꯤ ꯌꯥꯏꯃꯣ, ꯄꯥꯒꯤ ꯂꯥꯡꯂꯦꯟ ꯂꯈꯨꯒꯤ ꯊꯣꯛꯂꯛꯎ ꯂꯥꯍꯨꯏ ꯄꯥꯋꯥ ꯍꯩꯒꯦꯕꯨ ꯍꯥꯏꯗꯅ꯫ ꯃꯃꯧ ꯂꯥꯡꯂꯦꯟ ꯂꯈꯨꯒꯤ ꯃꯉꯥ ꯀꯧꯊꯣꯛꯏꯅꯦ꯫ ꯃꯃꯣꯝ ꯂꯥꯡꯂꯦꯟ ꯃꯆꯥꯉꯩꯗꯣ ꯃꯄꯥꯒꯤ ꯑꯋꯥ ꯈꯣꯟꯖꯦꯜꯗꯣ ꯄꯥꯎ ꯇꯥꯕꯗ, ꯄꯟꯊꯧ ꯏꯄꯥ ꯏꯕꯨꯡꯉꯣ, ꯄꯟꯊꯧ ꯏꯄꯥ ꯅꯃꯣ ꯑꯩꯈꯣꯏ ꯂꯥꯛꯆꯔꯦ, ꯀꯔꯤ ꯇꯥꯛꯄꯤꯒꯗꯕꯅꯣ ꯍꯥꯏꯗꯅ ꯆꯔꯩ ꯐꯤꯒꯥꯎ ꯁꯥꯔꯒ ꯃꯥꯂꯦꯝ ꯂꯩꯗ ꯀꯣꯡꯌꯥꯡ ꯋꯥꯅ ꯇꯥꯕꯒꯨꯝ ꯄꯨꯅꯦꯝꯖꯩ꯫ ꯃꯥꯄꯜ ꯄꯟꯊꯧꯅ ꯀꯔꯤ ꯍꯥꯏ, ꯏꯄꯥꯒꯤ ꯂꯥꯡꯂꯦꯟ, ꯅꯈꯣꯏꯁꯦ ꯏꯄꯥꯅ ꯄꯤꯒꯗꯧꯔꯤꯕ ꯁꯤꯟꯊꯥꯁꯦ ꯑꯃꯠꯇ ꯇꯤꯟꯅꯗꯦ꯫ ꯊꯣꯏꯕꯤ ꯏꯕꯦꯝꯃ ꯅꯅꯥꯎꯁꯤꯡꯁꯤꯒ ꯂꯣꯏꯅꯔꯦ ꯍꯥꯏꯔꯒꯅꯦ, ꯅꯍꯥꯟ ꯅꯣꯡ ꯑꯗꯨꯗ ꯀꯦꯒꯤ ꯃꯣꯏꯔꯥꯡ ꯂꯩꯄꯥꯛꯇꯅꯦ, ꯃꯥꯄꯜ ꯄꯟꯊꯧ ꯑꯌꯥꯡꯅ ꯊꯣꯏꯗꯤꯡ ꯆꯥꯟꯕꯤ ꯀꯧꯕꯤ ꯏꯁꯨ ꯑꯃ ꯂꯩꯌꯦꯀꯣ꯫ ꯃꯍꯥꯛꯀꯤ ꯏꯁꯨ ꯅꯤꯄꯥ ꯑꯃ ꯁꯦꯝꯗꯅ ꯑꯀꯣꯡ ꯆꯥꯝꯕ ꯍꯥꯏꯗꯅ ꯑꯩꯅ ꯁꯦꯝꯃꯤꯅꯦ, ꯏꯃꯣꯝ ꯅꯪ ꯃꯨꯟꯅ ꯇꯥꯎ꯫ ꯏꯄꯥꯅ ꯋꯥꯅ ꯃꯥꯂꯦꯝ ꯑꯁꯤ ꯁꯦꯝꯃꯦ ꯍꯥꯏꯔꯒ ꯅꯃꯨ ꯇꯥꯏꯕꯪ ꯄꯨꯝꯅꯃꯛꯁꯤ ꯆꯥꯅꯕ ꯆꯤꯟꯖꯥꯛꯅ ꯋꯥꯠꯇꯨꯅ ꯂꯩꯔꯕ꯫ ꯑꯗꯨꯒꯤ ꯃꯇꯝ ꯑꯗꯨꯗ ꯅꯃꯨ ꯇꯥꯏꯕꯪꯒꯤ ꯆꯥꯅꯤꯡꯉꯥꯏ ꯊꯛꯅꯤꯡꯉꯥꯏ ꯂꯩꯇꯗꯅ ꯌꯥꯝꯅ ꯋꯥꯕ ꯇꯥꯔꯦ꯫ ꯑꯗꯨꯅ ꯏꯄꯥꯅ ꯅꯨꯡꯉꯥꯏꯇꯗꯅ ꯅꯣꯏꯕꯨ ꯁꯤꯟꯊꯥ ꯄꯨ ꯍꯥꯏꯒꯦ ꯀꯧꯕꯅꯤ꯫ ꯁꯤꯟꯊꯥꯁꯦ ꯀꯔꯝꯅ ꯆꯠꯀꯗꯒꯦ ꯍꯥꯏꯕ ꯃꯇꯝꯗ ꯏꯕꯦꯝꯃ, ꯀꯦꯒꯤ ꯃꯣꯏꯔꯥꯡ ꯂꯩꯄꯥꯛꯀꯤ ꯂꯝꯂꯦꯟ ꯇꯣꯔꯕꯨꯡ ꯍꯥꯏꯕ ꯂꯝꯗꯣ ꯃꯗꯨ ꯌꯧꯔꯕ ꯃꯇꯝ ꯑꯗꯨꯗ ꯐꯧꯒꯤ ꯐꯧꯔꯨꯝ 108 ꯏꯄꯥꯒꯤ ꯂꯥꯡꯂꯦꯟ ꯅꯪꯅ ꯐꯧꯒꯤ ꯐꯧꯔꯨꯝ 108 ꯁꯨꯅ ꯄꯨꯊꯣꯛꯎꯀꯣ ꯏꯕꯦꯝꯃ꯫ ꯍꯥꯏꯔꯦ ꯏꯃꯥ, ꯅꯪ ꯏꯁꯤꯡꯒꯤ ꯃꯔꯨꯝ 108 ꯁꯨꯅ ꯄꯨꯊꯣꯛꯎ꯫ ꯄꯨꯈꯣꯡ ꯂꯥꯏꯔꯦꯝꯕꯤ ꯅꯪꯅꯅꯦ ꯊꯨꯝꯒꯤ ꯊꯨꯝꯕꯥꯟꯁꯦ ꯀꯥꯗꯦ, ꯊꯨꯝꯈꯣꯡꯗꯤ ꯐꯥꯠꯂꯤ ꯍꯥꯏꯕꯕꯨ ꯏꯕꯦꯝꯃ꯫ ꯊꯨꯝꯒꯤ ꯊꯨꯝꯕꯥꯟ ꯀꯥꯍꯜꯂꯒ ꯊꯨꯝꯒꯤ ꯊꯨꯝꯂꯨꯝ 108 ꯁꯨꯅ ꯄꯨꯊꯣꯛ ꯉꯥꯔꯩꯃ ꯅꯪꯅ ꯉꯥꯒꯤ ꯁꯨꯃꯥꯏꯅ ꯁꯤꯟꯊꯥ ꯄꯤꯔꯕ ꯃꯇꯝ ꯑꯗꯨꯗ ꯃꯃꯣꯝ ꯂꯥꯡꯂꯦꯟ ꯃꯈꯣꯏꯁꯤꯡꯁꯤꯅ ꯀꯔꯤ ꯍꯥꯏ, ꯏꯄꯥ ꯏꯕꯨꯡꯉꯣ ꯄꯟꯊꯧ, ꯅꯃꯣꯝ ꯑꯩꯈꯣꯏꯅꯅꯦ ꯄꯟꯊꯧꯒꯤ ꯁꯤꯟꯊꯥ ꯀꯥꯏꯗꯅꯕ ꯍꯣꯠꯅꯖꯔꯤ, ꯆꯔꯤ ꯐꯤꯒꯥꯎ ꯁꯥꯅ ꯌꯥꯖꯔꯤ, ꯀꯣꯔꯧꯗ ꯀꯥꯍꯟꯖꯔꯣꯏ, ꯃꯥꯂꯦꯝꯗ ꯇꯥꯍꯟꯖꯔꯣꯏ ꯍꯥꯏꯔꯝꯃꯦ꯫ ꯏꯄꯥ ꯏꯕꯨꯡꯉꯣ ꯅꯃꯣꯝ ꯌꯧꯖꯔꯒꯦ ꯍꯥꯏꯗꯅ ꯃꯉꯥꯁꯤꯅ ꯈꯣꯏꯔꯝꯖꯔꯝꯃꯤ꯫ ꯃꯁꯤꯗꯅ ꯄꯨ ꯂꯩ꯫ ꯃꯅꯥꯎ ꯃꯈꯩꯒ ꯀꯔꯤ ꯍꯥꯏꯅꯩ ꯆꯦꯝꯍꯜ? ꯁꯤꯊꯥꯗꯤ ꯃꯥꯒꯤ ꯃꯥꯒꯤ ꯇꯣꯉꯥꯜꯂꯤꯅꯦ ꯏꯆꯦ꯫ ꯏꯅꯥꯎꯁꯥ, ꯀꯝꯗꯧꯁꯤꯒꯦ? ꯑꯗꯨꯗꯤ ꯄꯨꯟꯅ ꯆꯠꯃꯤꯟꯅꯁꯤ ꯍꯥꯏꯕꯔꯥ? ꯃꯥꯒꯤ ꯃꯥꯒꯤ ꯁꯤꯂꯝꯗꯨꯒꯤ ꯃꯇꯨꯡ ꯏꯟꯅ ꯁꯤꯟꯊꯥ ꯇꯣꯉꯥꯟꯕꯅꯤꯅ ꯇꯣꯞꯅ ꯇꯣꯞꯅ ꯆꯠꯅꯁꯤ ꯍꯥꯏꯕꯔꯥ? ꯏꯔꯩꯃꯅꯦ ꯍꯥꯏꯔꯛꯑꯦ ꯃꯇꯝ ꯑꯗꯨꯗ, ꯏꯆꯦꯃꯍꯜ, ꯁꯤꯟꯊꯥ ꯇꯣꯉꯥꯟꯖꯔꯕꯁꯨ ꯄꯨꯟꯅ ꯆꯠꯃꯤꯟꯅꯁꯤꯀꯣ ꯏꯆꯦꯃꯍꯜ ꯍꯥꯏꯔꯗꯅ ꯂꯥꯛꯄꯅ ꯀꯌꯥ ꯅꯤꯡꯊꯤꯖꯩ꯫ ꯀꯣꯅꯨꯡ ꯋꯥꯡꯃ ꯅꯤꯡꯊꯧ ꯁꯣꯔꯥꯔꯦꯟꯒꯤ ꯃꯃꯣꯝ ꯃꯈꯣꯏ ꯃꯉꯥꯅ ꯀꯨꯝꯃꯛꯄꯁꯦ ꯑꯋꯥꯡ ꯀꯧꯕ꯭ꯔꯨ ꯆꯤꯡꯗ ꯀꯨꯝꯃꯛꯏ꯫ ꯑꯋꯥꯡ ꯀꯧꯕ꯭ꯔꯨ ꯆꯤꯡ ꯌꯧꯔꯦ ꯑꯩꯒ ꯏꯅꯥꯎꯁꯥ, ꯋꯥꯕꯅꯕꯨ ꯍꯦꯜꯂꯦꯗ, ꯉꯥꯏꯍꯥꯛ ꯄꯣꯊꯥꯁꯤꯅ ꯄꯣꯊꯥ ꯁꯥꯔꯤꯉꯩ ꯃꯇꯝ ꯑꯗꯨꯗ ꯍꯥꯏꯔꯤꯕ ꯆꯠꯀꯗꯕ ꯂꯝꯕꯤ ꯑꯗꯨꯒꯤ ꯃꯃꯥꯡ ꯑꯗꯨꯗ ꯂꯣꯛ ꯑꯃ ꯏꯔꯩ ꯏꯊꯤꯟ ꯌꯥꯝꯅ ꯀꯟꯕ ꯑꯗꯨ ꯀꯅꯥꯅ ꯍꯥꯟꯅ ꯇꯥꯔꯦ? ꯏꯔꯩꯃꯅ ꯍꯥꯟꯅ ꯇꯥꯏ꯫ ꯏꯔꯩꯃꯅ ꯇꯥꯔꯛꯄ ꯃꯇꯝ ꯑꯗꯨꯗ ꯏꯆꯦ ꯃꯍꯥ, ꯑꯩꯈꯣꯏꯅ ꯆꯠꯀꯗꯕ ꯂꯝꯕꯤꯁꯦ ꯀꯔꯣꯝꯗꯅꯣ ꯏꯆꯦ ꯃꯍꯜ? ꯏꯕꯦꯝꯃ, ꯑꯩꯈꯣꯏꯅ ꯆꯠꯀꯗꯕꯁꯦ ꯍꯧꯔꯩ ꯅꯣꯡꯄꯣꯛ ꯄꯥꯡꯕꯗ ꯆꯠꯀꯗꯕꯅꯤꯅꯦ꯫ ꯑꯗꯨꯒ ꯃꯥꯒꯤ ꯃꯥꯒꯤ ꯃꯊꯪ ꯃꯊꯪ ꯆꯠꯀꯗꯕꯅꯤ ꯏꯅꯥꯎ꯫ ꯋꯥꯍꯩ ꯑꯁꯤ ꯍꯥꯏꯔꯛꯄ ꯃꯇꯝꯗ ꯏꯔꯩꯃ ꯍꯥꯏꯕꯁꯤ ꯏꯁꯤꯡꯒꯤ ꯃꯃꯥꯅꯤ꯫ ꯏꯁꯤꯡꯒꯤ ꯃꯃꯥ ꯑꯣꯏꯗꯤ ꯃꯥꯅ ꯀꯔꯤ ꯈꯜꯂꯤ? ꯏꯔꯩ ꯏꯊꯤꯜ ꯑꯗꯨꯒꯤ ꯃꯈꯣꯟꯗꯣ ꯀꯟꯃꯟꯈꯤꯗꯅ ꯃꯥꯗꯤ ꯀꯤꯕ ꯑꯀꯤ ꯇꯨꯖꯨꯡ ꯄꯣꯛꯂꯕ ꯃꯇꯝ ꯑꯗꯨꯗ ꯏꯔꯩꯃꯅ ꯀꯔꯤ ꯍꯥꯏꯔꯛꯏ, ꯏꯆꯦ ꯃꯍꯜ? ꯑꯩꯈꯣꯏꯅ ꯆꯠꯀꯗꯧꯔꯤꯕ ꯅꯣꯡꯄꯣꯛ ꯍꯧꯔꯩ ꯄꯥꯡꯕꯁꯦ, ꯃꯁꯤꯗ ꯆꯠꯂꯨꯔꯒꯗꯤ ꯏꯔꯩ ꯏꯊꯤꯜ ꯑꯁꯤꯒꯤ ꯃꯈꯣꯟꯁꯦ ꯇꯥꯕꯗ ꯑꯩꯗꯤ ꯌꯥꯝꯅ ꯀꯤꯖꯩ꯫ ꯑꯗꯨꯒꯤ ꯃꯈꯥ ꯇꯥꯕ ꯄꯨꯝꯅꯃꯛꯁꯨ ꯉꯥꯔꯩꯃ ꯊꯨꯝꯂꯩꯃ ꯄꯨꯝꯅꯃꯛꯁꯨ ꯑꯩꯈꯣꯏ ꯀꯤꯔꯦ ꯍꯥꯏꯅꯔꯕ ꯑꯗꯨꯗꯒꯤꯗꯤ ꯍꯥ ꯐꯧꯏ ꯂꯩꯔꯤꯕꯤ ꯑꯃꯅ ꯃꯇꯥꯡ ꯑꯁꯤꯗ ꯏꯅꯥꯎꯁꯥ ꯅꯨꯡꯁꯤꯕ ꯏꯌꯣꯝ ꯂꯣꯝꯕ ꯃꯔꯥꯡ ꯌꯥꯏꯗꯒꯤꯗꯤ ꯄꯨꯟꯅ ꯊꯣꯛꯃꯤꯟꯅꯔꯛꯄꯅꯤ, ꯌꯥꯡꯂꯨꯞ ꯈꯨꯡꯒꯪ ꯍꯤꯡꯃꯤꯟꯅꯔꯛꯄꯅꯤ, ꯃꯔꯝ ꯃꯐꯝ ꯑꯁꯤ ꯌꯧꯔꯦ ꯍꯥꯏꯔꯒ ꯁꯤꯟꯊꯥꯁꯨ ꯇꯣꯉꯥꯟꯕꯅꯤꯅ ꯁꯝꯖꯤ ꯈꯥꯏꯅꯔꯁꯤ ꯍꯥꯏꯕꯔꯥ? ꯁꯝꯖꯤ ꯈꯥꯏꯅꯔꯕ ꯇꯥꯔꯕ ꯃꯇꯝ ꯑꯗꯨꯗ ꯏꯆꯦ ꯃꯍꯜ ꯑꯩꯈꯣꯏꯅ ꯁꯤꯟꯊꯥꯁꯦ ꯇꯣꯉꯥꯟ ꯇꯣꯉꯥꯜꯂꯕꯅꯤꯅ ꯏꯆꯦꯅ ꯆꯠꯀꯗꯕ ꯂꯝꯕꯤ ꯆꯠꯄꯤꯔꯣ, ꯑꯩꯈꯣꯏꯁꯨ ꯃꯥꯒꯤ ꯃꯥꯒꯤ ꯁꯤꯟꯊꯥ ꯄꯥꯡꯉꯨꯔꯒꯦ ꯍꯥꯏꯗꯅ ꯁꯝꯖꯤ ꯈꯥꯏꯅꯔꯛꯄ ꯃꯇꯝꯅꯤ꯫ ꯍꯧꯔꯤꯕꯤ ꯏꯕꯦꯝꯃꯗꯤ ꯂꯥꯟꯗꯕ ꯌꯥꯗꯕ ꯏꯔꯩꯗꯣ ꯀꯟꯈ꯭ꯔꯕ ꯂꯣꯛ ꯑꯗꯣ ꯃꯇꯥꯡ ꯑꯗꯨꯗ ꯀꯔꯤ ꯇꯧꯏ? ꯍꯧꯔꯩ ꯂꯥꯏꯔꯦꯝꯕꯤ ꯑꯃꯅꯅꯦ ꯑꯀꯤ ꯇꯨꯖꯨꯡꯅ ꯏꯔꯩ ꯅꯪꯗꯤ ꯀꯟꯈ꯭ꯔꯦꯗꯀꯣ꯫ ꯍꯣꯏ, ꯂꯥꯏꯅꯤꯡ ꯏꯕꯦꯝꯃꯅ ꯂꯥꯟꯗꯕꯗꯤ ꯌꯥꯗꯕꯅꯤꯅ, ꯂꯨꯏ ꯊꯦꯜꯂꯦꯁꯨ ꯈꯪꯕ ꯅꯠꯇꯦ, ꯏꯔꯩ ꯑꯁꯤꯅ ꯀꯟꯈ꯭ꯔꯕ꯫ ꯑꯗꯨꯅ ꯇꯥꯏꯕꯪ ꯃꯤ ꯀꯧꯕ ꯖꯤꯕ ꯄꯥꯟꯕ ꯑꯃ ꯂꯥꯟꯕ ꯃꯇꯝꯗ ꯇꯥꯎꯊꯗꯅ, ꯌꯩꯁꯟꯗꯅ ꯁꯤꯕ ꯌꯥꯕ ꯑꯗꯨꯒꯨꯝꯕ ꯃꯇꯥꯡ ꯑꯗꯨꯗ ꯐꯣꯏ ꯂꯩꯔꯦꯝꯕꯤ ꯏꯕꯦꯝꯃꯅꯅꯦ, ꯀꯣꯔꯧ ꯊꯛꯇ ꯌꯦꯡꯉꯦꯔꯒꯅꯦ, ꯀꯔꯤ ꯍꯥꯏꯔꯦ? ꯏꯆꯥ ꯏꯕꯨꯡꯉꯣ, ꯅꯃꯣꯝ ꯂꯥꯏꯕꯛ ꯊꯤꯕꯤꯗꯤ ꯄꯟꯊꯧꯒꯤ ꯁꯤꯟꯊꯥ ꯄꯥꯡꯗꯕꯗꯤ ꯌꯥꯗꯦ ꯑꯗꯨ꯫ ꯄꯟꯊꯧꯒꯤ ꯃꯌꯥ ꯊꯪ ꯑꯊꯨꯝꯕ ꯑꯗꯨꯁꯨ ꯅꯃꯣꯝꯒꯤ ꯂꯋꯥꯏ ꯀꯣꯏꯕꯤ ꯀꯣꯏꯔꯦꯟ ꯊꯛꯇ ꯍꯥꯞꯄꯒ ꯄꯨꯖꯔꯤ ꯏꯄꯥ ꯏꯕꯨꯡꯉꯣ꯫ ꯉꯁꯤ ꯃꯥꯡꯗ ꯊꯜꯂꯤꯕ ꯏꯔꯩ ꯏꯊꯤꯜ ꯀꯟꯕ ꯂꯨꯁꯤ ꯅꯃꯣꯝꯗꯤ ꯂꯥꯟꯗꯕꯗꯤ ꯌꯥꯗꯦ꯫ ꯏꯄꯥ ꯏꯕꯨꯡꯉꯣ ꯄꯟꯊꯧ, ꯅꯃꯣꯝꯒꯤ ꯍꯩꯅꯥꯏ ꯊꯤꯉ ꯄꯥꯝꯕꯤꯌꯨ꯫ ꯊꯣꯏ ꯂꯥꯏꯔꯦꯝꯕꯤ ꯌꯥꯝꯅ ꯈꯨꯂꯥꯡꯁꯨ ꯇꯣꯏꯅ ꯇꯣꯏꯅ ꯄꯟꯊꯧ ꯃꯄꯥ ꯀꯧꯔꯛꯂꯤꯅꯤ ꯏꯕꯦꯝꯃ꯫ ꯀꯣꯔꯧ ꯅꯣꯡꯊꯧ ꯋꯥꯡꯃ ꯁꯣꯔꯥꯏꯅ ꯏꯃꯣ, ꯂꯥꯟꯗ ꯂꯥꯜꯂꯨ ꯏꯆꯥ ꯊꯧꯔꯤ ꯇꯦꯝꯕꯥꯡꯒꯦꯗꯅ ꯀꯟꯈ꯭ꯔꯕ ꯏꯔꯩ ꯏꯊꯤꯜ ꯀꯟꯈ꯭ꯔꯕꯗꯣ꯫ ꯕꯦꯝꯃꯅ ꯂꯥꯜꯂꯛꯄ ꯃꯇꯝ ꯑꯗꯨꯗꯗꯤ ꯑꯀꯤ ꯇꯨꯖꯨꯡ ꯄꯨꯝꯅꯃꯛꯁꯨ ꯀꯥꯎꯍꯜꯂꯤ꯫ ꯇꯨꯔꯩ ꯏꯔꯩ ꯆꯦꯟꯒꯗꯕ ꯑꯋꯥ ꯍꯨꯖꯣꯡ ꯂꯥꯡꯒꯗꯕ ꯄꯨꯝꯅꯃꯛꯄꯨ ꯑꯋꯥ ꯍꯨꯖꯣꯡ ꯂꯥꯡꯗ꯭ꯔꯕꯗ ꯏꯕꯦꯝꯃꯅꯅꯦ ꯂꯥꯟꯕ ꯂꯣꯏ ꯍꯥꯏꯔꯒ, ꯑꯣ, ꯅꯨꯡꯁꯤꯗ, ꯅꯪꯒꯤ ꯏꯔꯥꯎꯈꯣꯜ ꯏꯊꯤꯜ ꯈꯜꯂꯨꯔꯦ ꯍꯥꯏꯔꯒꯗꯤ ꯑꯩꯍꯥꯛꯇꯤ ꯀꯤꯕꯅꯤ, ꯑꯗꯨꯕꯨ ꯅꯪꯗꯤ ꯅꯕꯨꯛ ꯌꯥꯝꯅ ꯇꯞꯄꯝꯅꯤꯗꯅ꯫ ꯍꯥꯏ ꯏꯕꯦꯝꯃ ꯐꯧꯌꯥ ꯂꯥꯏꯔꯦꯝꯕꯤꯅ ꯅꯪꯒꯤ ꯀꯣꯔꯣꯏ ꯃꯃꯤꯡ ꯑꯃ ꯊꯣꯜꯂꯝꯒꯦ꯫ ꯏꯕꯦꯝꯃꯅ ꯅꯪꯗꯤ ꯏꯔꯩ ꯏꯊꯤꯜ ꯌꯥꯝꯅ ꯀꯟꯕꯅꯤꯅ ꯏꯔꯩ ꯂꯣꯛ ꯑꯣꯏꯅ ꯊꯣꯜꯂꯝꯃꯤ꯫ ꯃꯅꯥꯎ ꯃꯈꯩꯅ ꯑꯁꯣꯝꯗ ꯃꯥꯒꯤ ꯃꯥꯒꯤ ꯁꯤꯟꯊꯥ ꯄꯥꯡ ꯆꯠꯂꯤ꯫ ꯏꯕꯦꯝꯃ, ꯂꯝꯂꯦꯟ ꯇꯣꯔꯕꯨꯡ ꯂꯝꯗꯝꯗ ꯌꯧꯗꯕ ꯌꯥꯗꯕꯅꯤ꯫ ꯂꯣꯏꯕꯤ ꯆꯤꯟꯁꯥꯡ ꯅꯥꯄꯣꯝ ꯆꯤꯡꯆꯤꯡ ꯆꯤꯟꯌꯥꯏ ꯂꯥꯛꯄꯅ꯫ ꯍꯥꯏ ꯏꯕꯦꯝꯃ, ꯅꯨꯃꯤꯗꯥꯡ ꯋꯥꯏꯒꯤ ꯃꯇꯝ ꯑꯣꯏꯔꯛꯂꯕ ꯃꯇꯝꯗ ꯂꯝꯗꯝ ꯄꯣꯏꯔꯩ ꯀꯗꯥꯏ ꯊꯨꯡꯉꯤ ꯍꯥꯏꯕꯗ, ꯍꯣꯏ, ꯂꯥꯏꯔꯤ ꯏꯕꯦꯝꯃ, ꯂꯣꯏꯕꯤ ꯆꯤꯡ ꯀꯨꯝꯕ ꯂꯣꯏꯔꯦꯗꯅ ꯃꯤꯇꯩ ꯇꯝ ꯇꯥꯔꯛꯑꯕ ꯃꯇꯝ ꯑꯗꯣ ꯀꯔꯤ ꯂꯝ ꯍꯥꯏꯅ ꯀꯧꯏ? ꯆꯛꯄ ꯂꯝꯗ ꯏꯕꯦꯝꯃ ꯑꯍꯥꯟꯕ ꯊꯨꯡꯉꯤꯅꯦ ꯏꯕꯦꯝꯃꯗꯣ꯫ ꯆꯛꯄ ꯂꯝ ꯊꯨꯡꯕ ꯃꯇꯝꯗ ꯃꯈꯣꯏ ꯑꯗꯨꯒꯤ ꯅꯤꯄꯥ ꯅꯍꯥ ꯑꯣꯏꯕ ꯈꯔꯗꯣ ꯑꯍꯨꯝ ꯃꯔꯤ ꯂꯩꯔꯝꯃꯤ꯫ ꯏꯕꯦꯝꯃꯅ ꯍꯥꯎꯁꯝ ꯇꯨꯡꯌꯥꯟꯅ ꯃꯣꯠꯇꯥꯏ ꯁꯨꯗꯥꯏꯅꯕꯤ ꯃꯍꯤꯛ ꯃꯅꯥꯏ ꯊꯥꯡꯕꯒꯤ ꯁꯛꯇꯝ ꯂꯧ꯫ ꯍꯥꯎꯁꯝ ꯇꯨꯡꯌꯥꯟꯅꯔꯤ ꯅꯥꯠꯀꯤ ꯎꯇꯣꯡ ꯏꯁꯤꯡ ꯍꯥꯞ꯫ ꯄꯅꯥꯎ ꯁꯤꯡꯅꯥꯎ ꯈꯔ ꯍꯥꯞꯄꯦꯔꯒ ꯏꯕꯦꯝꯃꯁꯤꯅꯅꯦ ꯃꯣꯠꯇꯥꯏ ꯁꯨꯗꯥꯏꯅꯅ ꯀꯨꯝꯃꯛꯏ꯫ ꯀꯨꯝꯃꯛꯄ ꯃꯇꯝ ꯑꯗꯨꯗ ꯂꯩꯔꯤꯕ ꯃꯈꯣꯏ ꯑꯍꯨꯝ ꯃꯔꯤꯗꯨꯗ ꯊꯣꯏꯕꯤꯅ ꯀꯔꯤ ꯍꯥꯏ? "ꯑꯣ ꯏꯕꯨꯡꯉꯣ, ꯅꯈꯣꯏ ꯂꯝꯁꯤꯒꯤ ꯃꯤꯔꯥ?" "ꯍꯣꯏ ꯏꯃꯥ, ꯃꯥꯅꯤ꯫" "ꯃꯥꯗꯤ ꯀꯔꯤ ꯂꯝꯗꯒꯤꯅꯣ?" "ꯑꯦ, ꯃꯥꯗꯤ ꯂꯝ ꯑꯔꯥꯞꯄꯗꯒꯤꯅꯤ ꯏꯕꯨꯡꯉꯣ꯫ ꯅꯈꯣꯏ ꯂꯝꯁꯤ ꯀꯔꯤ ꯃꯃꯤꯡ ꯀꯧꯏ?" "ꯆꯛꯄ ꯀꯧꯏ꯫" "ꯑꯦ, ꯃꯥꯗꯤ ꯌꯥꯝ ꯅꯨꯡꯉꯥꯏꯗ ꯇꯥꯕꯗ꯫ ꯉꯁꯤ ꯑꯍꯤꯡꯁꯦ ꯅꯣꯏꯗ ꯋꯥ ꯑꯝꯇ ꯍꯥꯏꯒꯦ ꯇꯧꯕꯅꯤꯅꯦ꯫" "ꯍꯥꯏꯕꯤꯌꯨ ꯏꯃꯥ, ꯉꯁꯤ ꯑꯍꯤꯡꯁꯦ ꯅꯣꯏ ꯎꯃꯪ ꯂꯩꯍꯧ ꯂꯩꯔꯕꯗꯤ ꯏꯃꯥ ꯉꯁꯤꯗ ꯐꯥꯏꯒꯦꯕ꯫" "ꯀꯔꯤꯒꯤꯅꯣ ꯏꯃꯥꯅ ꯎꯃꯪ ꯂꯩꯍꯧꯗ ꯐꯥꯏꯕꯒꯤ ꯃꯍꯨꯠꯇ ꯏꯌꯥꯝꯕ ꯈꯔ ꯑꯣꯏꯕꯁꯤꯒꯤ ꯃꯌꯨꯝꯗꯁꯨ ꯐꯥꯏꯕ ꯌꯥꯏ, ꯑꯩꯒꯤꯗꯁꯨ ꯐꯥꯏꯕ ꯌꯥꯏ, ꯉꯥꯡꯅꯔꯤꯉꯩ ꯃꯇꯝ ꯑꯗꯨꯗ ꯆꯛꯄ ꯂꯝꯒꯤ ꯑꯍꯜ ꯃꯔꯝ ꯑꯣꯏꯔꯕ ꯂꯩꯔꯤꯕ ꯄꯨꯝꯅꯃꯛꯇꯨꯗꯒꯤ ꯈ꯭ꯋꯥꯏꯗꯒꯤ ꯑꯍꯜ ꯑꯣꯏꯔꯕ ꯅꯅꯥꯏ ꯑꯩꯅ ꯊꯦꯡꯅꯖꯕ ꯃꯇꯝꯗ ꯃꯃꯤꯡ ꯐꯥꯎꯕ ꯌꯥꯎꯏ, ꯑꯗꯨꯃꯛꯇꯤ ꯊꯥꯟꯖꯔꯔꯣꯏ꯫ ꯃꯤꯑꯣꯡ ꯃꯤꯆꯥꯟ ꯐꯥꯕ ꯂꯝ ꯆꯛꯄ ꯀꯧꯕ ꯂꯝꯁꯤ꯫ ꯏꯕꯨꯡꯉꯣ, ꯐꯧꯏ ꯂꯥꯏꯔꯦꯝꯕꯤꯒꯤ ꯃꯇꯧ ꯑꯗꯨ ꯎꯕꯗ ꯑꯍꯜ ꯃꯗꯝ ꯑꯣꯏꯕꯅ ꯄꯔꯞ ꯄꯔꯞ ꯆꯪꯁꯤꯜꯂꯒ, ꯏꯕꯦꯝꯃ, ꯍꯥꯏ ꯏꯃꯣ ꯏꯕꯦꯝꯃ, ꯅꯪꯗꯤ ꯀꯔꯤ ꯂꯝꯗꯒꯤꯅꯣ? ꯀꯔꯤ ꯉꯥꯡꯅꯔꯝꯃꯤ ꯁꯤꯗꯤ ꯑꯉꯥꯡꯁꯤꯡꯁꯤꯒ?" ꯊꯣꯏꯕꯤ ꯏꯕꯦꯝꯃꯅ ꯈꯨꯝꯃꯤ, "ꯏꯄꯥ ꯏꯕꯨꯡꯉꯣ, ꯉꯁꯤꯁꯦ ꯅꯃꯣꯝꯁꯤ ꯀꯔꯤꯒꯨꯝꯕꯗꯅ ꯎꯃꯪ ꯂꯩꯍꯧ ꯂꯩꯔꯕꯗꯤ ꯅꯃꯣꯝ ꯉꯁꯤꯗ ꯐꯥꯏꯖꯒꯦ ꯍꯥꯏꯅꯔꯝꯕꯅꯤ꯫" ꯑꯍꯜ ꯃꯔꯝ ꯑꯣꯏꯕꯅ ꯀꯔꯤ ꯍꯥꯏ ꯏꯕꯦꯝꯃ? ꯀꯔꯤꯗꯧꯕꯒꯤ ꯃꯣꯏꯒꯤ ꯃꯌꯨꯝꯗ ꯎꯃꯪ ꯂꯩꯍꯧꯗ ꯀꯔꯤ ꯐꯥꯏꯔꯨꯅꯤ? ꯃꯣꯏ ꯃꯌꯨꯝꯗꯁꯨ ꯀꯩꯗꯧꯕꯒꯤ ꯐꯥꯏꯔꯨꯅꯤ? ꯏꯄꯥꯒꯤ ꯌꯨꯝ ꯆꯥꯎꯅ ꯂꯩ, ꯐꯥꯏꯔꯨꯁꯤ ꯂꯥꯎ ꯍꯥꯏꯗꯨꯅ ꯍꯥꯏꯕꯤꯔꯛꯄ ꯃꯇꯝ ꯑꯗꯨꯗ ꯐꯨꯏ ꯂꯩꯔꯤꯕꯤ ꯏꯕꯦꯝꯃꯅ ꯃꯇꯥꯡ ꯑꯁꯤꯗ ꯀꯔꯤ ꯍꯥꯏꯒꯦ ꯍꯥꯏꯕ, ꯏꯄꯥ ꯏꯕꯨꯡꯉꯣ ꯄꯟꯗꯧ, ꯅꯃꯣꯝꯁꯦ ꯄꯨꯌꯥꯗ ꯌꯥꯕꯅꯤ, ꯑꯗꯨꯕꯨ ꯉꯁꯤꯗꯤ ꯏꯄꯥ ꯏꯕꯨꯡꯉꯣ ꯅꯃꯣꯝꯅ ꯂꯥꯛꯄ ꯈꯣꯡꯊꯥꯡ, ꯆꯠꯀꯗꯕ ꯂꯝꯊꯥꯡ, ꯏꯄꯥ ꯏꯕꯨꯡꯉꯣ ꯄꯟꯗꯧꯒꯤ ꯃꯌꯥ ꯊꯪ ꯑꯊꯨꯝꯕ ꯑꯃꯁꯨ ꯅꯋꯥꯏ ꯅꯃꯣꯝ ꯑꯣꯏꯕꯤꯒꯤ ꯂꯋꯥꯏ ꯀꯣꯏꯕꯤ ꯀꯣꯏꯔꯦꯟ ꯊꯛꯇꯤ ꯌꯥꯎꯖꯔꯤ, ꯂꯦꯝ ꯃꯥꯡꯕ ꯌꯥꯗꯕ ꯄꯣꯠ ꯑꯃ꯫ ꯏꯄꯥ ꯏꯕꯨꯡꯉꯣ ꯉꯁꯤ ꯄꯟꯗꯧꯒꯤ ꯌꯨꯝꯗ ꯐꯥꯏꯕ ꯌꯥꯕꯗꯣ ꯅꯃꯣꯝ ꯐꯥꯏꯖꯔꯔꯣꯏ꯫ ꯏꯄꯥ ꯏꯕꯨꯡꯉꯣ ꯋꯥꯔꯧꯕꯤꯅꯨ꯫ ꯎꯃꯪ ꯂꯩꯍꯧꯗ ꯐꯥꯏꯖꯒꯦꯅꯦ꯫ ꯍꯥꯏꯔꯤꯕ ꯋꯥꯁꯤ ꯇꯥꯕꯗ ꯑꯩ ꯏꯕꯨꯡꯉꯣ ꯅꯨꯡꯁꯤꯔꯗꯅ ꯆꯠꯄꯒꯤ ꯑꯍꯜ ꯑꯗꯨꯅ, "ꯏꯕꯦꯝꯃ, ꯐꯔꯦ, ꯐꯔꯦ, ꯅꯪꯅ ꯐꯥꯏꯌꯨ, ꯑꯩꯒꯤ ꯌꯨꯝꯗ ꯐꯥꯏꯌꯨ ꯌꯥꯗ꯭ꯔꯕꯅꯤ꯫ ꯐꯔꯦ, ꯍꯧꯖꯤꯛꯇꯤ ꯏꯄꯥ ꯎꯃꯪ ꯂꯩꯍꯧ ꯇꯥꯛꯀꯦ" ꯍꯥꯏꯗꯅ ꯍꯣꯔꯦꯟ ꯅꯣꯡꯄꯣꯛ ꯄꯥꯡꯕꯁꯤꯗ ꯆꯠꯂꯨ, ꯏꯄꯥꯒꯤ ꯃꯥꯡ ꯊꯥꯎ, ꯏꯄꯥ ꯌꯧꯔꯀꯥꯟꯗ ꯍꯥꯏꯔꯛꯀꯦ ꯍꯥꯏꯗꯅ ꯂꯥꯛꯃꯤꯟꯅꯕ ꯑꯗꯨꯅ ꯎꯃꯪ ꯂꯩꯍꯧ ꯍꯥꯏꯕꯁꯦ ꯑꯩꯈꯣꯏꯒꯤ ꯃꯣꯏꯒꯤ ꯂꯣꯟꯗ ꯎꯃꯪ ꯂꯩꯍꯧ ꯍꯥꯏ꯫ ꯑꯩꯈꯣꯏꯅ ꯑꯃꯨꯛ ꯇꯥꯏꯕꯪꯒꯤ ꯂꯣꯟꯗ ꯍꯥꯏꯔꯒꯅ ꯆꯤꯡꯉꯨ ꯂꯥꯏꯒꯤ ꯂꯥꯏꯀꯣꯜ ꯍꯥꯏꯕꯅꯤ꯫ ꯑꯁꯨꯝꯅ ꯇꯧꯗꯅ ꯂꯥꯛꯄꯅ ꯎꯃꯪ ꯂꯩꯍꯧ ꯃꯄꯥ ꯌꯧꯕꯗ ꯆꯠꯄꯒꯤ ꯑꯍꯟꯅ ꯍꯥꯏ, "ꯏꯕꯦꯝꯃ, ꯏꯃꯣꯝ ꯂꯥꯡꯂꯦ, ꯅꯪꯕꯨ ꯆꯥꯅꯅꯕ, ꯊꯛꯅꯅꯕ, ꯁꯨꯞꯅꯅꯕ ꯃꯩꯗꯒꯤ ꯅꯨꯡꯗꯒꯤ ꯈꯨꯗꯤꯡꯃꯛꯄꯨ ꯌꯥꯎꯔꯕꯔꯥ? ꯏꯁꯤꯡꯗꯒꯤ ꯃꯥꯏꯁꯤꯡꯗꯒꯤ ꯑꯋꯥꯠꯄꯗꯨ ꯏꯄꯥ ꯄꯤꯒꯦ ꯍꯥꯏꯌꯨ" ꯍꯥꯏꯔꯛꯄ ꯃꯇꯝ ꯑꯗꯨꯗ, ꯏꯄꯥ ꯏꯕꯨꯡꯉꯣ, ꯅꯃꯣꯝꯒꯤꯗꯤ ꯋꯥꯠꯇꯅꯕ ꯌꯥꯎꯖꯔꯛꯏ꯫ ꯏꯕꯦꯝꯃ, ꯅꯨꯖꯥ ꯄꯥꯡꯒꯜ ꯁꯣꯟꯕꯤ ꯑꯣꯏꯕ ꯅꯍꯥꯛꯅ ꯎꯃꯪ ꯂꯩꯍꯧ ꯑꯁꯤꯗ ꯃꯇꯧ ꯀꯔꯝꯅ ꯑꯍꯤꯡ ꯆꯨꯞꯄ ꯑꯩ ꯏꯕꯦꯝꯃ ꯏꯃꯣꯝ ꯅꯪꯕꯨ ꯑꯀꯤ ꯇꯨꯖꯨꯡ ꯂꯩꯔꯣꯏꯗꯔꯅꯤ ꯄꯥꯏ꯫ ꯅꯨꯖꯥ ꯄꯥꯡꯒꯜ ꯁꯣꯟꯕꯤ ꯑꯣꯏꯕ ꯃꯄꯣꯛ ꯅꯪꯅ ꯎꯃꯪ ꯂꯩꯍꯧꯗ ꯉꯁꯤ ꯁꯤꯕꯨ ꯀꯔꯝꯅ? ꯄꯥꯒꯤ ꯂꯥꯡꯂꯤ ꯌꯥꯔꯕꯗꯤ ꯄꯥꯒꯤ ꯁꯪꯒꯥꯏ ꯅꯨꯡ ꯑꯗꯨ ꯉꯁꯤ ꯑꯁꯤ ꯐꯥꯏꯔꯨꯅꯤ ꯏꯃꯣꯝ ꯅꯪꯕꯨ ꯍꯥꯏꯖꯔꯛꯏ ꯑꯍꯜ ꯑꯁꯤꯅ꯫ ꯉꯁꯤ ꯑꯍꯤꯡ ꯑꯁꯤ ꯐꯥꯏꯔꯨ ꯍꯥꯏꯔꯛꯄ ꯃꯇꯝ ꯑꯗꯨꯗ ꯏꯕꯦꯝꯃ ꯀꯌꯥ ꯅꯤꯡꯊꯤꯖꯩ꯫ ꯍꯣꯏ, ꯂꯩꯔꯦ, ꯏꯕꯦꯝꯃꯅ ꯌꯥꯔꯛꯇ꯭ꯔꯕ ꯃꯇꯥꯡ ꯊꯣꯛꯄꯗ ꯐꯔꯦ, ꯐꯔꯦ, ꯏꯕꯦꯝꯃ, ꯑꯗꯨꯗꯤ ꯏꯄꯥꯒꯤ ꯌꯨꯝꯗꯤ ꯃꯅꯤꯡ ꯊꯪꯕ ꯌꯨꯝꯖꯥꯎ ꯑꯁꯦ ꯏꯄꯥꯒꯤ ꯌꯨꯝꯅꯤ ꯍꯥꯏꯗꯅ ꯇꯥꯛꯄꯤꯔꯝꯃꯤ꯫ ꯄꯥꯝꯕꯩ ꯂꯩꯔꯦ, ꯏꯕꯦꯝꯃꯅ ꯃꯇꯥꯡ ꯑꯁꯤꯗ ꯎꯃꯪ ꯂꯩꯍꯨꯛ ꯇꯝꯅ ꯆꯪꯉꯦ ꯍꯥꯏꯔꯒ ꯂꯩꯈꯤꯁꯅꯨ꯫ ꯅꯣꯡꯉꯥꯟꯒꯗꯕ ꯈꯖꯤꯛ ꯋꯥꯠꯂꯤꯉꯩꯗ ꯏꯕꯦꯝꯃꯅ ꯆꯠꯀꯗꯕ ꯂꯝꯁꯥꯡ ꯁꯥꯡꯉꯤ꯫ ꯅꯃꯨ ꯇꯥꯏꯕꯪ ꯃꯤꯑꯣꯏꯕꯁꯦ ꯑꯩ ꯎꯅꯅꯤꯡꯗꯦ, ꯃꯣꯏ ꯎꯅꯕ ꯌꯥꯗꯦꯀꯣ ꯍꯥꯏꯗꯅ ꯏꯕꯦꯝꯃꯅ ꯅꯣꯡꯉꯥꯟꯒꯗꯕ ꯈꯖꯤꯛ ꯋꯥꯠꯂꯤꯉꯩ ꯃꯇꯝ ꯑꯗꯨꯗ ꯏꯕꯦꯝꯃꯗꯣ ꯀꯩꯅꯣ ꯅꯤꯡꯊꯤꯖ ꯏꯕꯦꯝꯃꯅ ꯅꯣꯡꯉꯥꯟꯒꯗꯕ ꯈꯖꯤꯛ ꯋꯥꯠꯂꯤꯉꯩꯒꯤ ꯃꯇꯝ ꯑꯗꯨꯗ ꯄꯥꯟꯊꯧꯅ ꯇꯥꯝꯃꯤꯕ ꯃꯥꯒꯤ ꯁꯨꯃꯥꯡ ꯃꯗꯥ ꯐꯕꯗꯣ ꯑꯗꯨꯗ ꯄꯔꯞ ꯄꯔꯞ ꯆꯪꯉꯒ ꯆꯠ ꯍꯦꯛꯇ ꯂꯦꯞꯄꯦ ꯍꯥꯏꯔꯒ, ꯍꯥꯏ ꯏꯕꯦꯝꯃ, ꯐꯧꯌꯥ ꯂꯥꯏꯔꯦ ꯏꯕꯦꯝꯃꯅ꯫ ꯏꯄꯥ ꯏꯕꯨꯡꯉꯣ ꯄꯥꯟꯊꯧ, ꯉꯔꯥꯡꯒꯤ ꯅꯃꯣ ꯎꯃꯪ ꯂꯩꯍꯧꯗ ꯂꯩꯕ ꯅꯃꯣ ꯃꯗꯨꯅꯤ꯫ ꯏꯄꯥ ꯏꯕꯨꯡꯉꯣ ꯈꯣꯡꯍꯦꯟ ꯃꯤꯀꯞ ꯊꯣꯛꯄꯤꯗ꯭ꯔꯤꯕꯔꯤ꯫ ꯈꯣꯡꯍꯦꯟ ꯃꯤꯀꯞ ꯊꯣꯛꯄꯤꯔꯣꯕ ꯅꯃꯣꯝꯅ꯫ ꯄꯥꯟꯊꯧ ꯏꯄꯥꯒ ꯄꯨꯛꯃꯦꯟ ꯄꯥꯎꯃꯤꯟꯅꯒꯗꯕ ꯋꯥ ꯂꯩꯔꯦꯅꯦ꯫ ꯑꯕꯨ ꯐꯧ ꯂꯥꯏꯔꯦꯝꯕꯤ ꯏꯕꯦꯝꯃꯒꯤ ꯑꯋꯥ ꯈꯣꯟꯖꯦꯜ ꯄꯥꯎ ꯇꯥꯕꯗ ꯇꯝꯄꯥꯛꯀꯤ ꯑꯍꯜ ꯑꯁꯤꯅ ꯀꯔꯤ ꯉꯔꯥꯡꯒꯤ ꯏꯃꯣꯝꯅ ꯃꯥꯜꯂꯤ ꯍꯥꯏꯗꯅ ꯈꯣꯡꯍꯦꯟ ꯃꯤꯀꯞ ꯊꯣꯛꯏ, ꯈꯣꯡꯍꯦꯟ ꯌꯥꯍꯧꯏ, ꯆꯥꯔꯦ ꯄꯣꯔꯣꯟ ꯁꯛ ꯊꯣꯡꯒꯤ ꯅꯥꯇꯩ ꯀꯥꯡ ꯃꯥꯡꯒꯣꯟ ꯃꯗꯥ ꯐꯕꯗꯨ ꯆꯞ ꯂꯦꯞꯄ ꯏꯕꯦꯝꯃ꯫ ꯅꯨꯡꯁꯤꯗ ꯏꯃꯣꯝ ꯅꯪꯅꯤ ꯅꯣꯡꯉꯥꯟꯒꯗꯕꯗꯤ ꯈꯖꯤꯛ ꯋꯥꯠꯂꯤ꯫ ꯑꯀꯤ ꯇꯨꯖꯨꯡ ꯂꯩꯇꯕ꯭ꯔꯅꯦ ꯏꯆꯥꯕꯣ? ꯏꯄꯥ ꯏꯕꯨꯡꯉꯣ ꯅꯃꯣꯝꯗꯤ ꯆꯠꯀꯗꯕ ꯂꯝꯖꯥꯡ ꯁꯥꯡꯕꯅꯤꯅ ꯑꯩ ꯑꯀꯤ ꯇꯨꯖꯨꯡ ꯀꯔꯤꯝꯇ ꯂꯩꯖꯗꯦ꯫ ꯑꯗꯨꯕꯨ ꯏꯄꯥꯒꯤꯅꯦ ꯅꯨꯡꯁꯤꯈ꯭ꯔꯕ ꯂꯝ ꯑꯁꯤꯒꯤ ꯃꯃꯤꯡ ꯑꯁꯤ ꯀꯔꯤ ꯀꯧꯏ? ꯇꯛꯄ ꯀꯧꯏ꯫ ꯅꯃꯣꯝꯅ ꯉꯁꯤ ꯑꯍꯤꯡ ꯐꯥꯏꯖꯔꯝꯃꯤꯕꯒꯤ ꯀꯣꯂꯣꯏ ꯃꯃꯤꯡ ꯐꯥꯏꯕ ꯍꯥꯏꯕ ꯀꯣꯂꯣꯏ ꯃꯃꯤꯡꯁꯦ ꯃꯁꯤ ꯂꯧꯖꯔꯒ ꯀꯣꯂꯣꯏ ꯃꯤꯡꯂꯦꯟ ꯃꯆꯦꯠ ꯑꯃꯇ ꯍꯥꯞꯆꯤꯟꯖꯔꯝꯒꯦ, ꯄꯟꯊꯧ ꯌꯥꯒꯗ꯭ꯔꯥ? ꯏꯃꯣ ꯏꯕꯦꯝꯃ ꯅꯨꯡꯁꯤꯈ꯭ꯔꯦꯗ꯫ ꯄꯥꯔꯕ ꯆꯤꯝꯕꯥꯜ ꯑꯗꯨꯗꯒꯤ ꯉꯥꯡꯊꯣꯔꯛꯏꯕ ꯉꯁꯤ ꯏꯃꯣꯝꯅ ꯐꯥꯏꯔꯝꯃꯤꯕ ꯀꯣꯂꯣꯏ ꯃꯃꯤꯡ ꯂꯧꯔꯒ ꯏꯄꯥꯒꯤ ꯂꯝꯗꯝ ꯇꯛꯄ ꯍꯥꯏꯅ ꯀꯧꯕꯁꯤꯒꯤ ꯐꯥꯏꯕ ꯍꯥꯏꯕ ꯀꯣꯂꯣꯏ ꯃꯃꯤꯡ ꯍꯥꯞꯆꯤꯜꯂꯒ ꯏꯃꯣꯝꯅ ꯊꯣꯟꯅꯤ ꯍꯥꯏꯕꯗ ꯏꯄꯥ ꯇꯥꯅꯤꯡꯉꯤ, ꯊꯣꯟꯕꯤꯔꯝꯃꯨ ꯏꯕꯦꯝꯃ꯫ ꯏꯄꯥ ꯏꯕꯨꯡꯉꯣ, ꯅꯃꯣꯝꯅ ꯃꯤꯑꯣꯡ ꯃꯤꯆꯥꯟ ꯐꯥꯕ ꯆꯛꯄ ꯀꯧꯕ ꯂꯝ ꯑꯁꯤꯗ ꯉꯁꯤ ꯑꯍꯤꯡ ꯐꯥꯏꯕꯁꯤꯒꯤ ꯀꯣꯔꯣꯏ ꯅꯤꯡꯈꯩ ꯃꯆꯦꯠ ꯑꯃ ꯂꯧꯔꯦ ꯍꯥꯏꯔꯒ, ꯅꯃꯣꯝꯅ ꯐꯥꯏꯔꯝꯃꯤꯕꯁꯤ ꯍꯥꯞꯆꯤꯜꯂꯦꯔꯒ ꯆꯛꯄ ꯐꯌꯦꯡ ꯍꯥꯏꯗꯅ ꯉꯁꯤ ꯀꯣꯔꯣꯏ ꯃꯤꯡꯒꯧ ꯖꯔꯪꯒꯤ ꯍꯥꯏꯕꯕꯨ ꯏꯄꯥ ꯏꯕꯨꯡꯉꯣ ꯌꯥꯒꯗꯔꯅꯤ ꯑꯄꯣꯛꯄ꯫ ꯏꯕꯣꯝ ꯂꯥꯡꯂꯦꯟ ꯅꯨꯡꯁꯤꯖꯈ꯭ꯔꯦ, ꯐꯖꯈ꯭ꯔꯦꯗ꯫ ꯑꯗꯨꯗꯤ ꯏꯄꯥꯅ ꯉꯝꯈꯩ ꯂꯩꯇꯅ ꯄꯦꯜꯂꯦꯗꯅ ꯏꯕꯦꯝꯃ꯫ ꯏꯄꯥ ꯏꯕꯨꯡꯉꯣ, ꯁꯤꯅ ꯃꯗꯣꯝꯗꯤ ꯐꯧꯒꯤ ꯐꯧꯔꯝ ꯃꯔꯤ ꯑꯃꯒ ꯁꯤꯟꯅꯖꯔꯝꯒꯦ ꯅꯃꯣꯝꯅ꯫ ꯂꯝꯗꯝ ꯑꯁꯦ ꯃꯤꯑꯣꯡ ꯃꯤꯆꯥꯟ ꯐꯥꯕ, ꯑꯆꯥꯟ ꯃꯤꯔꯥꯏ ꯅꯥꯏꯗꯕ ꯑꯣꯏꯕꯒꯤꯗꯃꯛꯇꯅꯦ ꯆꯥꯕꯗ ꯊꯛꯄꯗ ꯂꯣꯏꯅ ꯐꯧꯔꯝ ꯃꯔꯤ ꯑꯁꯤꯅꯅꯦ ꯆꯥꯅꯤꯡ ꯈꯥꯡꯅ ꯆꯥꯛꯁꯣꯛ ꯑꯣꯏꯗꯅ, ꯌꯦꯟꯅꯤꯡ ꯈꯥꯡꯅ ꯌꯦꯟꯁꯣꯛ ꯑꯣꯏꯗꯅ ꯅꯨꯡꯉꯥꯏ ꯌꯥꯏꯕꯤ ꯃꯔꯥꯡ ꯀꯥꯏꯅ ꯄꯥꯟꯕꯤꯍꯧꯔꯣ ꯏꯄꯥ ꯏꯕꯨꯡꯉꯣ, ꯅꯃꯣꯝ ꯌꯧꯖꯔꯒꯦꯀꯣ ꯍꯥꯏꯔꯝꯃꯦꯔꯒ, ꯍꯣꯏ, ꯂꯩꯔꯦ ꯏꯕꯦꯝꯃ꯫ ꯉꯁꯤꯁꯦ ꯄꯦꯅꯥ ꯈꯔ ꯁꯥꯡꯉꯦꯅ ꯋꯥ ꯊꯣꯛꯄ꯭ꯔꯥ ꯀꯩꯅꯣꯝ ꯇꯧ꯫ ꯃꯤꯌꯥꯏꯒꯤ ꯊꯧꯔꯝ ꯑꯃ ꯇꯧꯒꯗꯕ ꯑꯗꯨꯛ ꯁꯥꯡꯅ ꯄꯦꯅꯥ ꯈꯣꯡꯉꯦ ꯍꯥꯏꯖꯤꯜꯂꯗ꯭ꯔꯥ? ꯊꯥꯎꯔꯩꯅꯒ ꯈꯥꯌꯦ ꯅꯗ ꯄꯥꯡꯕꯗ ꯂꯝ ꯌꯥꯡꯂꯧꯅ ꯈꯣꯡꯗꯣꯏꯅꯤ ꯑꯗꯨ ꯍꯨꯜꯂꯧꯄꯥꯏ ꯀꯩꯗ ꯅꯤꯡꯊꯤꯅ ꯉꯁꯤꯅꯒ ꯀꯣꯔꯣꯅ ꯂꯥꯏꯔꯤꯁꯤ ꯀꯩꯗ ꯅꯤꯡꯊꯤꯅ ꯂꯩꯕꯅꯣ? ꯅꯃꯨꯔꯒ ꯇꯥꯏꯕꯪ ꯃꯤꯅ ꯌꯥ ꯎꯔꯒ ꯌꯦꯡꯂꯧ ꯁꯛꯄꯨ ꯂꯧ ꯌꯦꯡꯕꯗ ꯍꯅꯨꯔꯒ ꯄꯔꯩꯅꯤꯗ ꯆꯜꯂꯤꯕꯤꯅꯤ꯫ ꯃꯣꯇꯥꯌꯁꯨ ꯌꯥꯏꯅꯕꯤ ꯁꯛꯇꯝ ꯂꯧ꯫ ꯅꯝꯗꯅ ꯍꯧꯁꯪꯂꯦꯗꯒ ꯇꯨ ꯌꯥꯅꯩ꯫ ꯀꯩꯗ ꯅꯤꯡꯊꯤꯅ ꯂꯩꯕꯅꯣ? ꯑꯁꯨꯝꯅꯒ ꯑꯁꯨꯝꯅꯒ ꯂꯥꯛꯄꯅ ꯂꯥꯂꯤꯜꯒꯤ ꯃꯣꯏꯔꯥꯡꯒꯤ ꯂꯝꯅꯨꯡꯁꯤ ꯂꯝꯂꯤꯅꯒ ꯇꯨꯕꯨꯡꯗ ꯂꯝꯅꯨꯡꯁꯤ ꯀꯥꯏꯗꯅ ꯂꯣꯏꯂꯣꯏꯅ ꯂꯥꯛꯄꯅ ꯌꯧꯔꯛꯂꯦꯅꯦ, ꯌꯧꯔꯛꯂꯦꯅꯦ, ꯏꯕꯦꯝꯃ꯫ ꯀꯥꯏꯗꯅ ꯂꯣꯏꯂꯣꯏꯅꯤꯗ ꯂꯥꯛꯄꯅ ꯌꯧꯔꯛꯂꯦꯗ ꯏꯕꯦꯝꯃꯗꯨ꯫ ꯏꯕꯦꯝꯃ ꯂꯝꯂꯦꯟ ꯇꯣꯔꯕꯨꯡ ꯂꯝꯗꯝ ꯌꯧꯔꯛꯂꯕ ꯃꯇꯝꯗ ꯄꯟꯊꯧ ꯃꯄꯥꯅ ꯇꯥꯛꯄꯤꯔꯛꯄ ꯃꯌꯥ ꯊꯪꯗꯣ ꯂꯧꯏ꯫ ꯏꯄꯥ ꯏꯕꯨꯡꯉꯣ, ꯄꯟꯊꯧꯅ ꯇꯥꯛꯄꯤꯔꯛꯄ ꯏꯇꯩ ꯑꯀꯣꯡꯖꯥꯝꯕ ꯍꯥꯏꯕꯗꯣ ꯃꯐꯝ ꯑꯁꯤꯗ ꯊꯦꯡꯅꯅꯤ ꯍꯥꯏ꯫ ꯉꯥꯏꯔꯒꯦ ꯍꯥꯏꯗꯅ ꯏꯕꯦꯝꯃꯁꯤꯅ ꯉꯥꯏꯕꯗ ꯋꯥꯅ ꯂꯥꯛꯄꯒꯤ ꯈꯥꯃꯤ ꯅꯨꯡꯁꯥꯒꯤ ꯃꯩꯁꯥꯅ ꯀꯟꯕꯅꯦ꯫ ꯂꯥꯛꯄꯒꯤ ꯋꯥꯕꯅꯦ, ꯑꯋꯥ ꯍꯨꯏꯖꯣꯡ ꯂꯥꯡꯕꯗꯨꯗ ꯏꯕꯦꯝꯃꯗꯣ ꯆꯩ ꯉꯥꯏꯕ ꯑꯣꯏꯅ ꯍꯧꯖꯤꯛꯇꯤ ꯎꯇꯤ ꯁꯪꯈꯣꯡ ꯁꯦꯡꯒꯦ, ꯏꯔꯨ ꯁꯝꯇꯦꯡꯒꯦ ꯏꯕꯦꯝꯃꯗꯣ ꯂꯝꯂꯦꯟ ꯇꯣꯔꯕꯨꯡ ꯂꯝꯒꯤ ꯂꯥꯏꯔꯤꯁꯤꯡ ꯂꯩꯕ ꯂꯣꯏꯕꯤ ꯆꯤꯡꯌꯥꯒꯤ ꯅꯥꯄꯣꯝ ꯃꯗꯨꯗ ꯀꯨꯝꯊꯔꯦꯔꯒ ꯏꯕꯦꯝꯃꯗꯣ ꯎꯇꯤ ꯁꯪꯈꯣꯡ ꯁꯦꯡ, ꯏꯔꯨ ꯁꯝꯇꯦꯡꯗꯅ ꯉꯥꯏꯗꯅ ꯂꯩꯒꯦ ꯍꯥꯏꯗꯅ ꯑꯩ ꯃꯦꯃꯨꯗꯤ ꯁꯪꯈꯣꯡ ꯁꯦꯡ ꯏꯔꯨ ꯁꯝꯕꯤꯅꯤ ꯍꯥꯏꯔꯒ ꯆꯤꯡꯒꯤ ꯃꯄꯥꯟ ꯀꯅꯥ ꯌꯥꯎꯗꯅ ꯂꯣꯏꯕꯤ ꯆꯤꯡꯊꯛ ꯑꯗꯨꯗ ꯂꯝꯃꯦꯟ ꯇꯣꯔꯕꯨꯡ ꯂꯝꯕꯤ ꯃꯆꯤꯟ꯫ ꯑꯩ ꯏꯕꯦꯝꯃ ꯁꯂꯥꯡ ꯇꯣꯏꯅ ꯐꯧ꯫ ꯐꯧ ꯁꯅꯥ ꯅꯥꯀꯟꯗ ꯏꯕꯦꯝꯃꯒꯤ ꯆꯤꯡꯂꯨ ꯁꯛꯇꯤ ꯉꯁꯥꯏ ꯂꯥꯛꯄꯅ ꯆꯔꯤ ꯑꯃꯣꯠꯄꯅꯤꯗꯨ ꯑꯍꯜꯒꯤ ꯁꯪꯂꯨ ꯂꯧꯔꯤꯔꯒ ꯂꯥꯛꯄꯤ ꯏꯕꯦꯝꯃꯗꯣ ꯑꯗꯨꯅ ꯁꯂꯥꯝ ꯇꯣꯏꯅ ꯐꯧꯔꯤꯉꯩ ꯃꯇꯝ ꯑꯗꯨꯗꯗꯤ ꯆꯤꯡꯒꯣꯜ ꯂꯥꯏꯔꯝꯂꯦꯟꯗꯒꯤ ꯑꯊꯣꯏꯕꯤ ꯆꯅꯨꯔꯥ ꯑꯣꯏꯕꯤ ꯆꯦꯔꯧ ꯁꯪꯅ ꯍꯦꯟꯕꯤ ꯅꯨꯖꯥ ꯑꯃꯒꯤ ꯁꯛꯇꯝ ꯂꯧꯔꯒ ꯏꯕꯦꯝꯃꯗꯣ ꯁꯂꯥꯝ ꯇꯣꯏꯅ ꯐꯧꯔꯤꯉꯩ ꯃꯇꯝꯅꯤ꯫ ꯁꯤꯃ ꯉꯥꯏꯍꯥꯛ ꯂꯩꯈꯤꯖꯅꯨ꯫ ꯁꯣꯝꯗꯅ ꯀꯝꯗꯧꯔꯤ? ꯃꯣꯏꯔꯥꯡ ꯀꯣꯡ ꯆꯥꯟꯕꯗꯣ ꯊꯣꯏꯗꯤꯡ ꯆꯥꯟꯕꯤ ꯄꯂꯦꯝ ꯃꯃꯥ ꯌꯦꯡꯉꯤ ꯍꯥꯏꯔꯒ ꯀꯔꯤ ꯍꯥꯏ? ꯃꯇꯝ ꯑꯃꯗ ꯍꯥꯏꯕꯤꯔꯝꯃꯤ, ꯑꯄꯣꯛꯄ ꯈꯣꯔꯝꯕ ꯌꯥꯗꯦ꯫ ꯑꯩꯒꯤ ꯑꯄꯣꯛꯄ ꯈꯣꯔꯝꯕ ꯃꯇꯝꯗ ꯐꯨꯗꯅ ꯆꯩꯗꯅ ꯂꯥꯛꯅꯕꯤꯔꯝꯕ ꯃꯌꯥꯝ ꯑꯗꯨꯒꯤ ꯃꯤꯋꯥ ꯃꯤꯆꯩꯗꯣ ꯈꯥꯡꯕ ꯉꯝꯃꯛꯇ꯭ꯔꯕꯗ ꯆꯤꯡꯉꯨ ꯂꯥꯏꯖꯔꯝꯃꯨ ꯇꯥꯏꯕꯒ ꯁꯝꯅꯔꯤꯉꯩꯒꯤ ꯋꯥꯔꯤ꯫ ꯑꯩ ꯏꯕꯨꯡꯉꯣ! ꯃꯣꯏꯔꯥꯡ ꯀꯣꯡ ꯆꯥꯟꯗꯨꯅ ꯍꯥ ꯐꯂꯤ ꯃꯥꯏꯕꯤ ꯆꯥꯒꯤ ꯑꯄꯣꯛꯄ ꯈꯨꯔꯨꯝꯃꯛꯇꯕꯁꯦ ꯀꯨꯏꯔꯦꯗ ꯀꯣꯏꯗꯅ ꯉꯥꯒꯤ ꯉꯥꯔꯝ ꯇꯔꯦꯠ ꯊꯤꯖꯔꯨꯕ ꯌꯥꯒꯗ꯭ꯔꯥ? ꯁꯥꯒꯤ ꯁꯥꯔꯝ ꯇꯔꯦꯠ ꯊꯤꯖꯔꯨꯕ ꯌꯥꯒꯗ꯭ꯔꯥ ꯍꯥꯏꯗꯅ ꯑꯀꯣꯡ ꯆꯥꯟꯕ ꯄꯣꯛꯄꯤ ꯄꯂꯦꯝ ꯃꯃꯥꯏ ꯃꯌꯥ ꯊꯪ ꯂꯧꯕ ꯃꯇꯝꯗ ꯄꯂꯦꯝ ꯃꯃꯥꯅ ꯀꯔꯤ ꯍꯥꯏ? ꯁꯨꯝ ꯊꯣꯛ ꯅꯣꯡꯗꯝꯈꯤꯕ ꯆꯤꯡ ꯃꯥꯒꯤ ꯂꯤꯂꯥꯅꯤꯅ꯫ ꯄꯥꯔꯤ ꯏꯕꯨꯡꯉꯣ, ꯁꯥꯒꯤ ꯁꯥꯔꯝ ꯇꯔꯦꯠꯇꯣ ꯐꯥꯔꯨꯔꯣ, ꯉꯥꯒꯤ ꯉꯥꯔꯝ ꯇꯔꯦꯠ ꯊꯤꯖꯔꯨꯔꯣ, ꯂꯦꯝꯅ ꯑꯃ ꯐꯪꯕ ꯑꯣꯏꯌꯨ ꯍꯥꯏꯗꯅ ꯄꯂꯦꯝ ꯃꯃꯥꯒꯤ ꯃꯌꯥ ꯊꯨꯡ ꯂꯧꯔꯦ ꯍꯥꯏꯔꯒ ꯂꯥꯡꯒꯣꯏ ꯁꯪꯌꯥꯡ ꯊꯛꯇ ꯀꯥꯈꯠꯂꯗꯅ ꯁꯒꯣꯜ ꯁꯥꯖꯩꯗꯣ ꯅꯝꯊꯥ ꯊꯥꯗꯅ ꯀꯌꯥ ꯅꯤꯡꯊꯤꯖꯩ ꯃꯣꯏꯔꯥꯡ ꯀꯣꯟ ꯆꯥꯝꯕꯅ ꯂꯝꯂꯦꯟ ꯇꯣꯔꯕꯨꯡ ꯂꯝ ꯇꯥꯅ ꯏꯕꯨꯡꯉꯣꯗꯣ ꯂꯥꯡꯒꯣꯏ ꯁꯒꯣꯜ ꯇꯣꯡꯉꯦ ꯍꯥꯏꯔꯒ ꯊꯧꯔꯛꯄꯅ ꯑꯩ ꯏꯕꯦꯝꯃ ꯐꯧꯏ ꯂꯩꯔꯤ ꯏꯕꯦꯝꯃꯅ ꯁꯂꯥꯡ ꯇꯣꯏꯅ ꯐꯧꯕ ꯃꯐꯝ ꯑꯗꯣ ꯍꯦꯛ ꯌꯧꯔꯕ ꯃꯇꯝ ꯑꯗꯨꯗ ꯁꯥꯒꯤ ꯁꯥꯔꯝ ꯀꯩꯗ ꯊꯤꯅꯤ, ꯉꯥꯒꯤ ꯉꯥꯔꯝ ꯀꯩꯗ ꯐꯥꯁꯤꯒꯦꯅꯤ꯫ ꯀꯣꯏꯅ ꯌꯦꯡꯉꯛꯄ ꯃꯇꯝꯗ ꯏꯕꯦꯝꯃꯅ ꯃꯄꯥꯡ ꯀꯅꯥ ꯌꯥꯎꯗꯅ ꯂꯣꯏꯕꯤ ꯆꯤꯡꯗꯣꯝ ꯄꯣꯛ ꯍꯥꯎꯁꯝ ꯇꯨꯡꯗ ꯊꯝꯃꯦ ꯍꯥꯏꯔꯒ ꯆꯤꯡꯂꯧ ꯍꯦꯟꯕꯤ ꯅꯨꯖꯥ ꯑꯃ ꯎꯔꯛꯄ ꯃꯇꯝ ꯃꯗꯨꯗ ꯏꯕꯨꯡꯉꯣꯅ ꯀꯔꯤ ꯈꯜꯂꯤ? ꯆꯤꯡ ꯂꯥꯏꯕꯨ ꯑꯣꯏꯔꯤꯗ꯭ꯔꯥ, ꯅꯃꯨ ꯊꯥꯏꯕꯨꯡꯕꯨ ꯑꯣꯏꯔꯤꯗ꯭ꯔꯥ, ꯃꯄꯥꯡ ꯀꯅꯥ ꯌꯥꯎꯗꯅ ꯂꯣꯏꯕꯤ ꯆꯤꯡꯊꯛ ꯑꯁꯤꯗ ꯇꯅꯨꯔꯥ ꯆꯤꯡꯂꯧ ꯍꯦꯟꯕꯤ ꯑꯃ ꯁꯅꯥꯡ ꯇꯣꯏꯅ ꯐꯧꯕꯁꯨ ꯂꯥꯏꯕꯨ ꯎꯔꯤꯗ꯭ꯔꯥ, ꯃꯤꯕꯨ ꯎꯔꯤꯗ꯭ꯔꯥ, ꯏꯕꯨꯡꯉꯣꯗꯣ ꯌꯦꯡꯉꯝꯕꯗꯒꯤ ꯃꯔꯨ ꯍꯥꯏꯐꯦꯠ ꯂꯨꯛꯊꯔꯨꯕ ꯃꯇꯝ ꯑꯗꯨꯗ ꯁꯣꯝꯗ ꯏꯕꯦꯝꯃꯅ ꯀꯝꯗꯧꯏ? ꯁꯝꯂꯥꯡ ꯀꯪꯉꯗꯅ, ꯑꯩꯁꯦ ꯅꯃꯨ ꯇꯥꯏꯕꯪ ꯎꯕ ꯌꯥꯕ ꯄꯣꯠꯇꯤ ꯅꯠꯇꯦ, ꯑꯗꯨꯅꯗꯤ ꯅꯃꯨ ꯇꯥꯏꯕꯪꯁꯦ ꯎꯍꯜꯂꯔꯣꯏ꯫ ꯑꯩ ꯅꯍꯥ ꯑꯣꯏꯔꯤꯕꯒꯤ ꯁꯛꯇꯝ ꯑꯁꯦ ꯇꯣꯛꯑꯒꯦ ꯍꯥꯏꯗꯅ ꯑꯍꯟ ꯃꯗꯝ ꯑꯣꯏꯔꯒ ꯍꯟꯖꯤꯜꯂꯒ ꯂꯩꯕꯗ ꯏꯕꯨꯡꯉꯣꯅꯅꯦ ꯋꯥꯈꯜ ꯇꯧꯗꯅ ꯃꯔꯨ ꯂꯨꯛꯊꯕꯅꯤ꯫ ꯑꯩ ꯏꯕꯨꯡꯉꯣ ꯃꯇꯥꯡ ꯑꯗꯨꯗ ꯏꯕꯨꯡꯉꯣꯅ ꯂꯩꯔꯤꯕꯗꯨ ꯌꯦꯡꯒꯦꯅ ꯑꯃꯨꯛ ꯌꯦꯡꯕ ꯃꯇꯝꯗꯗꯤ ꯉꯁꯥꯏꯅ ꯆꯦꯡꯂꯧ ꯍꯦꯟꯕꯤ ꯆꯅꯨꯔꯥ ꯅꯤꯉꯣꯜ, ꯆꯤꯡꯉꯨ ꯂꯥꯏꯔꯝꯂꯦꯟꯗꯒꯤꯁꯨ ꯑꯊꯣꯏꯕꯤ, ꯅꯃꯨ ꯇꯥꯏꯕꯪꯗꯒꯤꯁꯨ ꯑꯍꯦꯟꯕꯤ, ꯑꯗꯨꯒꯨꯝꯕꯒꯤ ꯆꯦꯡꯂꯧ ꯑꯣꯏꯗꯅ ꯂꯩꯔꯝꯕ ꯏꯕꯦꯝ ꯑꯗꯨꯅꯅꯦ, ꯃꯇꯥꯡ ꯑꯗꯨꯗꯗꯤ ꯀꯝꯗꯧꯏ? ꯍꯅꯨ ꯄꯔꯤ ꯆꯠꯂꯒ ꯂꯩꯕꯗꯤ ꯏꯕꯨꯡꯉꯣꯁꯤꯅ, "ꯍꯤ, ꯃꯁꯤꯗꯤ ꯀꯔꯤꯅꯣ? ꯂꯥꯏꯕꯨ ꯑꯣꯏꯔꯤꯗ꯭ꯔꯥ, ꯃꯤꯕꯨ ꯑꯣꯏꯔꯤꯗ꯭ꯔꯥ?" ꯍꯥꯏꯅ ꯏꯕꯨꯡꯉꯣꯁꯤꯅ, ꯐꯩ, ꯉꯁꯤ ꯀꯣꯔꯣꯡ ꯅꯨꯃꯤꯠꯇ ꯂꯥꯏꯕꯨ ꯑꯣꯏꯔꯤ ꯐꯔꯦ, ꯃꯤꯕꯨ ꯑꯣꯏꯔꯤ ꯐꯔꯦ, ꯃꯥꯒꯤ ꯑꯁꯦꯡꯕ ꯑꯃꯠꯇꯗꯤ ꯈꯪꯗꯕ ꯌꯥꯗ꯭ꯔꯦꯅ ꯏꯕꯨꯡꯉꯣꯗꯨꯅ ꯕꯦꯝꯃꯅ ꯂꯩꯔꯤꯕ ꯃꯐꯝ ꯑꯗꯨ ꯇꯝꯕꯗꯅ ꯂꯥꯡꯒꯣꯏ ꯁꯒꯣꯜ ꯊꯧꯒꯠꯂꯛꯏ꯫ ꯏꯕꯨꯡꯉꯣꯅ ꯍꯪꯖꯩ ꯃꯇꯝ ꯑꯗꯨꯗ, ꯕꯔꯞ ꯕꯔꯞ ꯊꯧꯒꯠꯂꯛꯄꯒ ꯏꯕꯦꯝꯃꯗꯣ ꯐꯝꯗꯨꯅ ꯂꯩꯔꯝꯃꯤ꯫ "ꯑꯣ ꯏꯃꯥ, ꯅꯆꯥ ꯋꯥ ꯑꯝꯇ ꯍꯪꯖꯒꯦꯕ꯫" ꯊꯣꯏꯕꯤꯅ ꯀꯔꯤ ꯈꯨꯝꯃꯤ, "ꯏꯕꯨꯡꯉꯣ, ꯀꯔꯤ ꯍꯥꯏꯒꯗꯕꯅꯣ ꯏꯃꯥꯗ?" "ꯑꯣ ꯏꯃꯥ, ꯅꯍꯥꯛꯁꯤꯕꯨ ꯂꯥꯏꯔ ꯃꯤꯔꯣ?" "ꯀꯔꯤ ꯋꯥꯅꯣꯗ ꯏꯕꯨꯡꯉꯣ, ꯏꯃꯥ ꯅꯣꯛꯅꯤꯡꯉꯤꯗ ꯑꯗꯨ ꯌꯧꯁꯜꯂꯛꯑꯕꯗꯤ꯫ ꯏꯃꯥꯕꯨ ꯀꯔꯤꯗꯒꯤ ꯂꯥꯏ ꯑꯣꯏꯗꯣꯔꯤꯕꯅꯣ? ꯏꯃꯥꯗꯤ ꯃꯤꯅꯦ꯫ ꯀꯔꯤ ꯂꯝꯗꯒꯤꯅꯣ ꯏꯃꯥ ꯅꯪꯗꯤ?" "ꯑꯦ, ꯏꯃꯥꯗꯤ ꯑꯁ꯭ꯋꯥꯏꯗꯒꯤꯅꯦ꯫" "ꯏꯃꯥꯅ ꯆꯤꯡꯗ ꯂꯩꯔꯝꯃꯤꯁꯤꯅ ꯀꯩꯗꯧꯗꯣꯔꯤꯕ?" "ꯑꯣ ꯏꯕꯨꯡꯉꯣ, ꯏꯃꯥꯒꯤꯅꯦ ꯄꯥꯝ ꯑꯃꯟꯕ ꯑꯃ ꯂꯩꯌꯦ, ꯑꯗꯨꯗ ꯑꯃꯨꯛꯇ ꯆꯠꯀꯦꯅ ꯏꯃꯥ ꯂꯥꯛꯄꯅꯤ꯫ ꯑꯀꯣꯡ ꯆꯥꯃꯅꯦ ꯏꯃꯥ, ꯅꯇꯥ ꯇꯧꯅꯨ꯫ ꯑꯩꯅ ꯉꯁꯥꯏ ꯎꯕ ꯃꯇꯝꯗꯅꯅꯦ, ꯆꯅꯨꯔꯥ ꯅꯤꯉꯣꯜ ꯆꯦꯡꯂꯧ ꯍꯦꯟꯕꯤ, ꯆꯤꯡꯈꯨꯂꯥꯏꯗꯒꯤꯁꯨ ꯑꯊꯣꯏꯕꯤ, ꯅꯃꯣ ꯇꯥꯏꯕꯪꯗꯒꯤꯁꯨ ꯑꯍꯦꯟꯕꯤ ꯑꯃ ꯑꯣꯏꯅ ꯎꯍꯜꯂꯦ ꯍꯥꯏꯔꯒ ꯍꯧꯖꯤꯛꯅ ꯍꯅꯨ ꯄꯔꯩ ꯆꯠꯂꯒ ꯂꯩꯔꯝꯕꯤ ꯄꯂꯦꯝꯃ꯫ ꯑꯁꯦꯡꯕ ꯑꯃ ꯍꯥꯏꯕꯤꯌꯨ ꯍꯥꯏꯔꯛꯄ ꯃꯇꯝ ꯑꯗꯨꯗ ꯀꯨꯏꯅ ꯉꯥꯡꯅꯔꯒꯗꯤ ꯈꯪꯗꯕ ꯈꯪꯉꯛꯑꯅꯤ, ꯎꯗꯕ ꯎꯔꯛꯑꯅꯤ ꯍꯥꯏꯗꯨꯅ ꯏꯕꯦꯝꯃꯅ ꯂꯣꯠꯂꯒꯦ꯫ ꯑꯗꯨꯅ ꯏꯕꯨꯡꯉꯣ, ꯅꯪꯅ ꯍꯪꯉꯤꯕ ꯋꯥꯗꯣ ꯏꯃꯥ ꯀꯣꯟꯅ ꯈꯨꯝꯒꯦ꯫ ꯅꯪꯕꯨ ꯀꯔꯤ ꯂꯝꯗꯒꯤꯅꯣ? ꯅ ꯑꯩꯅ ꯍꯪꯕ ꯈꯨꯝꯕꯤꯗ꯭ꯔꯤꯉꯩꯗ ꯏꯃꯥꯅ ꯑꯩꯒꯤ ꯍꯪꯉꯛꯑꯕꯅꯤꯅ ꯑꯩꯒꯤ ꯍꯥꯟꯅ ꯍꯥꯏꯗꯣꯛꯆꯔꯒꯦ ꯐꯔꯦ ꯍꯥꯏꯗꯅ, ꯑꯩ ꯀꯦꯒꯦ ꯃꯣꯏꯔꯥꯡ ꯂꯩꯄꯥꯛꯇꯒꯤꯅꯦ ꯏꯃꯥ꯫ ꯏꯕꯨꯡꯉꯣ, ꯅꯪꯒꯤ ꯅꯃꯤꯡꯗꯤ ꯀꯔꯤ ꯀꯧꯏ? ꯅ ꯑꯀꯣꯡ ꯆꯥꯝꯕ ꯀꯧꯖꯩ꯫ ꯅꯣꯏ ꯀꯦꯒꯦ ꯃꯣꯏꯔꯥꯡ ꯂꯩꯄꯥꯛꯁꯤꯕꯨ ꯑꯀꯣꯡ ꯆꯥꯝꯕ ꯀꯌꯥ ꯁꯨꯒꯦ? ꯅ ꯑꯀꯣꯡ ꯆꯥꯝꯕ ꯀꯅꯥꯝ ꯂꯩꯇꯦ, ꯑꯩ ꯈꯛꯇꯅꯤ꯫ ꯏꯕꯨꯡꯉꯣ, ꯅꯪꯗꯤ ꯀꯩꯅꯣ ꯇꯧꯕ꯭ꯔꯥ? ꯅꯪꯗꯤ ꯄꯂꯦꯝ ꯄꯟꯊꯧꯒꯗꯤ ꯂꯩꯔꯤꯕ꯭ꯔꯥ? ꯃꯥ ꯑꯩꯒꯤꯗꯤ ꯄꯟꯊꯧꯗꯤ ꯀꯩꯅꯣ ꯁꯛ ꯈꯪꯖꯍꯧꯗ꯭ꯔꯦ, ꯄꯂꯦꯝ ꯏꯃꯥꯗꯤ ꯍꯧꯖꯤꯛ ꯂꯩꯃꯤꯟꯅꯖꯔꯤ꯫ ꯋꯥ ꯑꯁꯤ ꯇꯥꯕꯗ ꯐꯣꯏ ꯂꯥꯏꯔꯤ ꯏꯕꯦꯝꯃꯅ ꯀꯦꯒꯦ ꯃꯣꯏꯔꯥꯡ ꯂꯩꯄꯥꯛꯇ ꯑꯀꯣꯡ ꯆꯥꯝꯕ ꯃꯇꯣꯝꯗ ꯑꯣꯏꯔꯕꯗꯨꯗꯗꯤ ꯑꯣꯏꯗꯤ ꯑꯣꯏꯔꯝꯃꯅꯤ ꯈꯪꯉꯒ ꯂꯧ ꯑꯝꯇꯪꯗꯤ ꯇꯧꯗꯕ ꯌꯥꯗꯦꯅꯦ꯫ ꯏꯕꯨꯡꯉꯣ, ꯅꯪꯒꯤ ꯅꯣꯡꯃꯥꯏ ꯇꯦꯡꯕꯥ ꯌꯨꯝ ꯄꯥꯜꯂꯕ꯭ꯔꯥ? ꯏꯃꯥ, ꯑꯩꯗꯤ ꯄꯥꯟꯖꯗ꯭ꯔꯤ꯫ ꯋꯥꯍꯩ ꯑꯗꯨ ꯇꯥꯔꯛꯄꯗ ꯏꯕꯦꯝꯃꯅ ꯃꯁꯤ ꯁꯦꯡꯉꯦ ꯍꯥꯏꯕꯗꯨꯃ ꯈꯪꯉꯕꯅꯤꯅ ꯏꯕꯦꯝꯃꯅ ꯃꯇꯝ ꯑꯗꯨꯗ ꯀꯔꯤ ꯍꯥꯏ, ꯏꯕꯨꯡꯉꯣ? ꯉꯁꯥꯏꯒꯤ ꯏꯕꯨꯡꯉꯣꯅꯅꯦ ꯍꯦꯛ ꯎꯕꯃꯛꯇꯗ ꯂꯥꯏꯔ ꯃꯤꯔ ꯍꯥꯏꯕꯗꯣ ꯆꯨꯝꯃꯤ꯫ ꯏꯃꯥꯅ ꯂꯣꯠꯇꯕ ꯌꯥꯗꯗꯅ ꯂꯣꯠꯄꯅꯤ꯫ ꯑꯩꯒꯤ ꯆꯤꯡꯉꯨꯂꯥꯏꯒꯤ ꯃꯆꯥꯅꯤ꯫ ꯑꯀꯣꯡ ꯆꯥꯝꯕ ꯃꯇꯥꯡ ꯑꯗꯨꯗ ꯃꯇꯨ ꯈ꯭ꯌꯥꯎ ꯆꯨꯡꯉꯦ ꯍꯥꯏꯔꯒ ꯑꯀꯤ ꯇꯨꯖꯨꯡꯉꯒ, ꯏꯃꯥ, ꯑꯩꯗꯤ ꯉꯁꯤꯗꯤ ꯁꯥꯒꯩꯒꯤ ꯏꯄꯥ ꯏꯄꯨ ꯄꯣꯛꯄꯕꯨ ꯈꯣꯏꯔꯝꯖꯒꯦꯅ ꯁꯥꯒꯩ ꯁꯥꯔꯝ ꯇꯔꯦꯠ ꯊꯥꯖꯒꯦ, ꯉꯥꯒꯤ ꯉꯥꯔꯝ ꯇꯔꯦꯠ ꯊꯤꯒꯦ ꯂꯥꯛꯆꯕꯅꯤ, ꯂꯥꯏ ꯑꯣꯛꯅꯔꯦꯗꯅ ꯑꯩꯗꯤ꯫ ꯑꯀꯣꯡ ꯆꯥꯝꯕꯗ ꯃꯤꯂꯨꯛ ꯄꯤꯔꯥꯡ ꯇꯤꯔꯣꯏꯅꯔꯦꯔꯒ ꯂꯥꯏ ꯑꯣꯛꯅꯕꯗꯤ ꯀꯔꯤꯅ ꯀꯣꯛꯀꯅꯤ ꯈꯜꯂꯤꯉꯩ ꯃꯇꯝ ꯑꯗꯨꯗ ꯁꯣꯝꯗ ꯍꯨꯏ ꯏꯕꯦꯝꯃꯅ ꯀꯔꯤ ꯍꯥꯏ? ꯑꯣ ꯏꯕꯨꯡꯉꯣ, ꯑꯗꯨꯅ ꯀꯦꯒꯦ ꯃꯣꯏꯔꯥꯡ ꯂꯩꯄꯥꯛꯀꯤ ꯑꯀꯣꯡ ꯆꯥꯝꯕꯗꯣ ꯅꯍꯥ ꯑꯣꯏꯔꯒꯗꯤ ꯏꯕꯨꯡꯉꯣꯅ ꯉꯁꯥꯏ ꯂꯥꯛꯄ ꯃꯇꯝꯗ ꯑꯩꯉꯣꯟꯗ ꯏꯃꯥ ꯍꯥꯏꯕ ꯃꯤꯡꯒꯧꯗꯣ ꯃꯗꯨꯝꯇꯪ ꯊꯥꯗꯣꯛꯄꯤꯌꯨ꯫ ꯏꯌꯥꯕꯨꯡꯉꯣ, ꯉꯁꯤ ꯀꯧꯕ ꯀꯣꯔꯣꯅꯨꯡꯗꯒꯤꯗꯤ ꯏꯉꯥꯏꯔꯣꯏ ꯑꯣꯏꯔꯁꯤ꯫ ꯑꯩꯗꯤ ꯐꯧꯏꯕꯤ ꯍꯥꯏꯕꯗꯨꯅꯤ꯫ ꯃꯥꯇꯩ ꯑꯀꯣꯡ ꯆꯥꯟꯗꯗꯨ ꯎꯔꯤ ꯍꯥꯏꯅ ꯄꯟꯊꯧ ꯃꯄꯥꯟꯅ ꯊꯥꯔꯛꯄ ꯁꯤꯟꯊꯥ ꯀꯥꯏꯕ ꯌꯥꯗꯗꯅ ꯂꯥꯛꯏꯕ ꯏꯕꯦꯝꯃꯅꯤ꯫ ꯑꯗꯨꯗꯒꯤꯗꯤ ꯆꯦꯡꯂꯧ ꯁꯛ ꯈꯪꯅꯔꯦ꯫ ꯄꯟꯊꯧ ꯃꯄꯥꯟꯅ ꯀꯔꯤ ꯍꯥꯏ? ꯍꯟꯗꯛꯀꯤ ꯃꯄꯣꯛꯁꯤꯃꯗꯤ ꯀꯣꯔꯧ ꯅꯣꯡ ꯑꯃꯇ ꯑꯣꯏꯔꯕꯁꯨ ꯂꯩꯃꯤꯟꯅꯔꯦ ꯍꯥꯏꯔꯒ ꯋꯥꯍꯩ ꯋꯥꯇꯥ ꯍꯥꯏꯅꯔꯒ ꯃꯗꯨꯗꯒꯤ ꯀꯥꯏꯅꯕꯅ ꯍꯌꯦꯡ ꯀꯦꯒꯤ ꯃꯣꯏꯔꯥꯡ ꯂꯩꯄꯥꯛ ꯍꯥꯏꯕꯗꯨꯗ ꯁꯥꯌꯣꯜ ꯑꯃꯨꯛ ꯑꯣꯏꯔꯛꯄꯅ ꯍꯧꯋꯤ ꯂꯥꯏꯔꯦꯝꯕꯤ ꯏꯕꯦꯝꯃ ꯅꯍꯥꯛꯅꯅꯦ ꯊꯣꯏꯕꯤ ꯍꯥꯏꯗꯅ ꯀꯣꯂꯣꯏ ꯃꯤꯡꯂꯦꯟ ꯐꯪꯉꯒ ꯑꯀꯣꯡ ꯆꯥꯝꯃꯅ ꯈꯟꯕ ꯍꯥꯏꯕ ꯀꯣꯂꯣꯏ ꯃꯤꯡꯂꯦꯟꯗꯨ ꯐꯪꯉꯦ ꯍꯥꯏꯔꯒ ꯃꯇꯝ ꯑꯗꯨꯗ ꯋꯥꯏꯊꯨꯡꯅꯕ ꯑꯣꯏꯖꯧꯀꯣ ꯍꯥꯏꯅ ꯄꯟꯊꯧ ꯃꯄꯥꯟꯅ ꯄꯤꯈꯤꯕꯅꯤ꯫ ꯑꯁꯤꯅ ꯍꯧꯋꯤ ꯂꯥꯏꯔꯦꯝꯕꯤ ꯏꯕꯦꯝꯃꯅ ꯃꯇꯝ ꯑꯗꯨꯗ ꯏꯇꯩ ꯏꯕꯨꯡꯉꯣ, ꯑꯩꯍꯥꯛꯁꯦ ꯏꯇꯩ ꯍꯦꯛ ꯎꯅꯔꯦ, ꯊꯦꯡꯅꯔꯦ꯫ ꯑꯗꯣ ꯍꯧꯖꯤꯛꯇꯤ ꯋꯥꯔꯤꯒꯤ ꯁꯤꯡꯒꯨꯝ ꯄꯨꯝꯅꯃꯛꯄꯨ ꯂꯤꯅꯕ ꯂꯣꯏꯔꯕꯅꯤꯅ ꯄꯟꯊꯧ ꯏꯄꯥꯅ ꯐꯧꯒꯤ ꯐꯧꯔꯝ 108 ꯁꯨꯅ ꯄꯨꯊꯣꯛꯑꯣ꯫ ꯐꯧꯒꯤ ꯐꯧꯔꯝ 108ꯁꯦ ꯍꯧꯋꯤꯒꯤ ꯑꯀꯣꯡ ꯆꯥꯝꯕ ꯑꯅꯤꯅ ꯐꯧꯒꯤ ꯐꯧꯔꯝ 108 ꯁꯨꯅ ꯄꯨꯊꯣꯛꯏ꯫ ꯄꯨꯊꯣꯛꯄꯤꯕ ꯐꯧ ꯑꯗꯣ ꯂꯦꯝꯅ ꯃꯥꯡꯕ ꯌꯥꯗꯕꯅꯤꯅ ꯀꯗꯥꯏꯗ ꯄꯨꯊꯣꯛꯏ ꯃꯐꯝꯗꯤ ꯑꯀꯣꯡ ꯆꯥꯝꯕꯅ ꯍꯪꯆꯤꯠ ꯍꯥꯏꯕ ꯉꯁꯤ ꯍꯌꯦꯡ ꯍꯪꯆꯤꯠ ꯃꯁꯦꯝꯃꯅ ꯅꯃꯨ ꯇꯥꯏꯕꯪꯅ ꯆꯠꯂꯤꯌꯦ꯫ ꯑꯗꯨꯒꯤ ꯃꯅꯨꯡ ꯑꯗꯨꯗ ꯏꯕꯦꯝꯃ ꯐꯧ ꯂꯥꯏꯔꯦꯝꯕꯤ ꯏꯕꯦꯝꯃꯅ ꯃꯇꯥꯡꯗ ꯀꯔꯤ ꯍꯥꯏ ꯏꯕꯨꯡꯉꯣ? ꯑꯩ ꯁꯨꯝ ꯂꯩꯖꯍꯧꯔꯒꯦ, ꯆꯠꯄꯤꯈ꯭ꯔꯣ꯫ ꯑꯀꯣꯡ ꯆꯥꯝꯅ ꯀꯗꯥꯏꯗꯒꯤ ꯋꯥꯅꯣꯗ ꯏꯕꯦꯝꯃ? ꯂꯥꯏꯒ ꯃꯤꯒ ꯊꯦꯡꯅꯔꯦꯔꯒ ꯂꯥꯏꯅ ꯆꯤꯡꯗ ꯂꯩꯍꯧꯔꯒꯦ, ꯑꯩꯅ ꯌꯨꯝꯗ ꯆꯠꯂꯣ ꯍꯥꯏꯕꯗꯨꯗꯤ ꯍꯥꯏꯕꯤꯅꯨ, ꯌꯨꯝ ꯍꯣꯡꯕ ꯃꯔꯥꯡ ꯌꯥꯏꯗꯣ, ꯌꯥꯡꯗꯣꯛ ꯈꯣꯡꯗꯣꯛ ꯍꯨꯟꯃꯤꯟꯅꯔꯁꯤ ꯍꯥꯏꯗꯅ ꯏꯕꯦꯝ ꯏꯕꯨꯡꯉꯣꯅ ꯍꯥꯏꯔꯛꯄꯗꯨꯗ ꯍꯨꯟꯕ ꯌꯥꯗꯕ ꯃꯔꯝ ꯑꯃꯅ ꯀꯩꯅꯣ, ꯇꯥꯏꯕꯪ ꯂꯣꯟꯆꯠ ꯍꯥꯏꯕ ꯑꯃ ꯂꯩ꯫ ꯃꯔꯨ ꯏꯕꯦꯝꯃꯅꯅꯦ, ꯏꯕꯨꯡꯉꯣ, ꯑꯗꯨ ꯑꯣꯏꯔꯕꯗꯤ ꯄꯂꯦꯝ ꯏꯃꯥ ꯂꯩꯔꯤꯕꯗꯣ ꯃꯗꯨꯒꯤ ꯉꯁꯤ ꯑꯌꯨꯛꯀꯤ ꯈꯣꯝꯂꯦꯟ ꯌꯥꯍꯧꯔꯛꯄꯗꯒꯤꯅ ꯍꯣꯔꯦꯟ ꯅꯨꯃꯤꯗꯥꯡ ꯋꯥꯏꯔꯝ ꯐꯥꯎꯒꯤ ꯏꯃꯥꯅ ꯆꯠꯂꯤꯕ ꯇꯥꯏꯕꯪ ꯂꯣꯟꯆꯠꯇꯣ ꯃꯨꯟꯅ ꯈꯪꯗꯣꯛꯄꯤꯔꯛꯑꯦ ꯍꯥꯏꯔꯒ ꯃꯗꯨꯗ ꯌꯥꯅꯤ ꯌꯥꯔꯣꯏ, ꯏꯕꯨꯡꯉꯣꯒꯤ ꯌꯨꯝꯗ ꯆꯪꯕ ꯌꯥꯅꯤ ꯌꯥꯔꯣꯏ ꯍꯥꯏꯕꯗꯣ ꯑꯩ ꯃꯇꯝ ꯑꯗꯨꯗ ꯍꯥꯏꯖꯒꯦ, ꯑꯗꯨ ꯅꯠꯇ꯭ꯔꯒꯗꯤ ꯆꯪꯕ ꯌꯥꯔꯣꯏ꯫ ꯑꯀꯣꯡ ꯆꯥꯝꯕꯅ ꯀꯔꯤ ꯍꯥꯏ, ꯏꯕꯦꯝꯃ, ꯀꯔꯤ ꯋꯥꯅꯣ? ꯑꯗꯨꯕꯨꯗꯤ ꯑꯩ ꯌꯦꯡꯖꯔꯒꯦ꯫ ꯑꯗꯨꯗꯤ ꯁꯥꯔꯤ ꯅꯥꯃꯨꯡ ꯑꯁꯤ, ꯑꯩ ꯁꯥꯔꯤ ꯅꯥꯃꯨꯡꯗꯨꯗꯤ ꯊꯥꯖꯕ ꯐꯪꯗꯦ ꯍꯥꯏꯗꯅ ꯑꯀꯣꯡ ꯆꯥꯝꯕꯅ ꯇꯥꯛꯄꯤꯔꯕꯗꯨꯗ ꯏꯕꯦꯝꯃꯁꯦ, ꯑꯀꯣꯡ ꯆꯥꯝꯕ ꯃꯕꯥꯅꯤꯁꯤ ꯁꯥꯔꯤ ꯅꯥꯃꯨꯡ ꯂꯩꯔꯤ꯫ ꯀꯔꯤ ꯅꯨꯃꯤꯠꯇ ꯊꯥꯅꯩ? ꯍꯌꯦꯡ ꯀꯧꯕ ꯀꯣꯔꯧ ꯅꯣꯡ ꯑꯁꯤꯅ ꯄꯂꯦꯝ ꯃꯃꯥꯒꯤ ꯑꯌꯨꯛ ꯌꯦꯟꯗꯥ ꯑꯉꯟꯕꯗꯩꯅ ꯅꯨꯃꯤꯠ ꯇꯥꯕ ꯐꯥꯎꯒꯤ ꯃꯅꯨꯡꯗ ꯆꯠꯂꯤꯕ ꯂꯣꯟꯆꯠ ꯁꯥꯗꯥꯔꯣꯟ ꯅꯤꯇꯤ ꯅꯤꯌꯣꯝ ꯄꯨꯝꯅꯃꯛꯇꯣ ꯈꯪꯅꯕꯒꯤ ꯍꯪꯆꯤꯠ ꯑꯗꯨ ꯀꯣꯔꯧ ꯅꯨꯃꯤꯠꯇꯣ ꯃꯗꯨꯗ ꯏꯕꯦꯝꯃꯒ ꯏꯕꯨꯡꯉꯣꯒ ꯑꯅꯤꯁꯦ ꯌꯥꯏ ꯌꯥꯗꯦ ꯈꯟꯅꯔꯒ ꯃꯌꯨꯝꯗ ꯆꯪꯅꯅꯕꯒꯤ ꯅꯨꯃꯤꯠ꯫ ꯑꯗꯨꯒꯤ ꯃꯅꯨꯡ ꯑꯗꯨꯗ ꯀꯝꯗꯧꯏ? ꯁꯣꯝꯗꯗꯤ ꯑꯩꯁꯦ ꯁꯣꯝ ꯍꯩꯊꯕꯅꯤ ꯈ꯭ꯋꯥꯡ ꯅꯥꯔꯦ꯫ ꯋꯥꯔꯝꯃꯅꯤ꯫ ꯑꯗꯨꯅ ꯏꯕꯦꯝꯃꯅꯅꯦ ꯃꯇꯥꯡ ꯑꯗꯨꯗ ꯏꯕꯨꯡꯉꯣꯗ ꯍꯥꯏꯕ ꯋꯥꯍꯩꯗꯨꯗꯒꯤꯗꯤ ꯁꯥꯔꯤ ꯅꯥꯃꯨꯡ ꯅꯥꯔꯕꯅꯤꯅ ꯏꯕꯨꯡꯉꯣꯗꯣ ꯆꯠꯈ꯭ꯔꯦ꯫ ꯏꯕꯨꯡꯉꯣꯅ ꯃꯌꯨꯝ ꯃꯣꯡꯕ ꯃꯔꯥꯡ ꯌꯧꯔꯒ ꯏꯅꯨꯡ ꯉꯥꯟꯕ ꯃꯇꯝꯗ ꯄꯂꯦꯝ ꯃꯃꯥꯅ ꯆꯠꯂꯤꯕ ꯂꯣꯟꯆꯠ ꯑꯗꯣ ꯂꯅꯥꯏꯅ ꯊꯥꯕꯗꯤ ꯈꯖꯤꯛ ꯈꯛꯇ ꯇꯧꯕꯗꯤ ꯑꯌꯥꯝꯕ ꯑꯣꯏꯔꯝꯗꯕ ꯑꯣꯏꯅꯤꯡꯉꯤ꯫ ꯀꯦꯒꯤ ꯃꯣꯏꯔꯥꯡ ꯂꯩꯄꯥꯛꯀꯤ ꯑꯀꯣꯡ ꯆꯥꯝꯕ ꯄꯣꯛꯄꯤ ꯄꯂꯦꯝꯃ ꯊꯣꯏꯗꯤꯡ ꯆꯥꯝꯕꯤꯕꯨ ꯃꯥ ꯄꯥꯔꯤ ꯏꯕꯨꯡꯉꯣꯅ ꯌꯦꯡꯗꯕ ꯌꯥꯗꯗꯅ ꯄꯂꯦꯝ ꯎꯍꯟꯕ ꯌꯥꯗꯦꯀꯣ ꯏꯃꯥ, ꯑꯩꯗꯤ ꯑꯌꯨꯛ ꯌꯦꯟꯗꯥ ꯑꯉꯟꯕꯗꯒꯤ ꯑꯩꯗꯤ ꯊꯕꯛ ꯆꯠꯀꯅꯤ ꯍꯥꯏꯗꯅ ꯅꯤꯡꯊꯧꯒꯤ ꯃꯅꯥꯏ ꯑꯆꯥꯟꯕꯅꯤ ꯆꯠꯁꯟꯅꯈꯤ꯫ ꯆꯠꯁꯟꯅꯕꯗꯨꯅ ꯀꯗꯥꯏꯗ ꯂꯩ? ꯁꯟꯍꯪꯒꯥ ꯀꯧꯕ ꯑꯗꯨꯗ ꯀꯥꯔꯒ ꯇꯨꯃꯤꯟꯅ ꯂꯩꯈꯤ꯫ ꯄꯂꯦꯝ ꯃꯃꯥꯗꯨ ꯌꯥꯍꯧꯈ꯭ꯔꯦ꯫ ꯌꯥꯍꯧꯔꯕꯒ ꯅꯨꯄꯤ ꯑꯃ ꯑꯣꯏꯕꯒꯤ ꯂꯝꯁꯤꯠ ꯋꯥꯏꯁꯤꯠꯇꯅ ꯂꯝꯗꯩ ꯋꯥꯏꯗꯩꯗꯅ ꯁꯦꯒ ꯃꯥꯏꯒ ꯇꯧꯗꯦ꯫ ꯐꯨꯛ ꯍꯧꯒꯠꯂꯤ, ꯆꯥꯔꯒꯤ ꯄꯣꯔꯣꯟ ꯁꯛꯀꯠꯂꯤ꯫ ꯍꯣꯡꯉꯤ ꯅꯥꯇꯩ ꯀꯥꯡꯉꯤ ꯍꯥꯏꯔꯒ ꯌꯨꯝꯊꯪ ꯀꯩꯊꯪꯅꯕꯗꯨꯗ ꯑꯣ ꯏꯆꯦ ꯏꯟꯗꯣꯟ ꯃꯤꯅ ꯈꯣꯡꯂꯦꯟ ꯇꯨꯈꯨꯟ ꯅꯨꯡꯉꯥꯏꯅ ꯇꯥꯜꯂꯤꯉꯩ ꯃꯇꯝꯗꯨꯗ ꯆꯔꯣꯏ ꯀ꯭ꯋꯥ ꯈꯣꯡꯕꯗꯧꯅ ꯈꯣꯡꯕꯅꯦ꯫ ꯅꯨꯃꯤꯠꯅ ꯊꯦꯡꯉꯦ ꯍꯥꯏꯔꯕ ꯃꯇꯝ ꯑꯗꯨꯗ ꯃꯕꯨꯛ ꯂꯥꯝꯃꯛꯑꯗꯅ ꯏꯕꯦꯝꯃꯗꯨꯅ ꯑꯔꯦ ꯄꯨꯂꯞ ꯆꯪꯉꯒ ꯆꯥꯛꯈꯨꯝꯒ ꯌꯧꯔꯔꯣꯏꯗ, ꯃꯁꯤꯗꯤ ꯏꯔꯨ ꯂꯨꯖ ꯂꯨꯖꯗꯕ, ꯃꯁꯤꯗꯤ ꯈꯣꯡꯂꯥꯛꯁꯤꯗ ꯑꯗꯨꯝ ꯃꯊꯣꯡ ꯍꯥꯏꯗꯨ ꯉꯥꯏꯔꯦꯅ ꯇꯔꯥ ꯂꯨꯡꯂꯦꯟ ꯍꯧꯏꯅꯦ ꯏꯕꯦꯝꯃꯗꯣ꯫ ꯀꯥꯡꯂꯧ ꯃꯊꯦꯜ ꯄꯨꯝꯅꯃꯛꯇꯣ ꯂꯥꯡꯉꯦ ꯍꯥꯏꯔꯒ ꯃꯕꯨꯡꯗꯗꯤ ꯂꯥꯝꯃꯕ ꯀꯧꯕꯅꯤꯅ ꯈꯣꯡꯅꯥꯡ ꯃꯄꯥꯟ ꯑꯗꯨꯗ ꯄꯨꯈꯝ ꯑꯗꯨ ꯊꯤꯗꯣꯛꯑꯒ ꯆꯥꯏ꯫ ꯑꯩ ꯏꯕꯦꯝꯃ, ꯏꯕꯦꯝꯃ, ꯀꯝꯗꯧꯏ? ꯃꯄꯥꯔꯤ ꯑꯣꯏꯕ ꯑꯈꯣꯡ ꯆꯥꯝꯕꯅ ꯌꯦꯡꯉꯤ ꯃꯥꯡꯉꯤꯗꯅ ꯏꯃꯥꯅ ꯇꯧꯔꯤꯁꯤ ꯅꯨꯡꯇꯤ ꯅꯨꯃꯤꯠ ꯈꯨꯗꯤꯡꯒꯤ ꯃꯁꯤ ꯇꯧꯔꯝꯒꯗ꯭ꯔꯥ ꯏꯃꯥꯁꯤꯕꯨ ꯍꯥꯏꯅ ꯈꯜꯂꯤ꯫ ꯃꯥꯒꯤ ꯂꯨꯈꯥꯛ ꯆꯒꯨꯝꯗꯣ ꯁꯦꯡꯖꯜꯂꯦ, ꯁꯦꯡꯖꯟꯕꯒ ꯐꯨꯡꯅꯥꯛ ꯂꯩꯔꯨ ꯍꯥꯏꯔꯤꯕ ꯏꯃꯣꯏꯅꯨ ꯏꯃꯥꯒꯤ ꯃꯐꯝ ꯑꯗꯨꯗ ꯊꯣꯛ ꯏꯟꯁꯤꯜꯂꯒ ꯊꯝꯃꯤ꯫ ꯃꯥꯡꯉꯦꯗꯅ ꯃꯥꯅ ꯇꯧꯔꯤꯕꯁꯤꯗꯤ꯫ ꯃꯗꯨꯗꯒꯤꯗꯤ ꯅꯨꯃꯤꯠꯇꯨꯃꯒꯤ ꯌꯦꯡꯉꯤꯕꯗꯣ ꯃꯗꯨꯅ ꯂꯣꯏꯕ ꯅꯠꯇꯦ꯫ ꯀꯅꯥꯒꯤ ꯂꯥꯏꯔꯤꯛ ꯀꯥꯕ ꯁꯔꯥꯎꯕ ꯎꯆꯦꯛ ꯍꯥꯏꯅ ꯂꯩꯔꯤꯕ ꯀ꯭ꯋꯥꯛꯇꯣ, ꯃꯗꯨꯗꯩ ꯂꯩꯀꯥꯏ ꯂꯥꯟꯅ ꯄꯥꯎ ꯇꯥꯛꯏꯕ ꯀ꯭ꯋꯥꯛꯇꯣ, ꯃꯗꯨꯗꯒꯤ ꯍꯦꯟꯒꯠꯂꯦ ꯆꯔꯣꯏꯕ ꯀ꯭ꯋꯥꯛꯀ꯫ ꯑꯗꯨꯒꯤ ꯁꯛꯇꯝ ꯂꯧꯔꯒ ꯂꯩꯕꯤ ꯄꯂꯦꯝ ꯃꯃꯥ ꯏꯕꯦꯝꯃ ꯊꯣꯏꯗꯤꯡ ꯆꯥꯟꯕꯤꯗꯣ ꯎꯔꯨꯔꯦ ꯍꯥꯏꯔꯒ, ꯑꯩꯗꯤ ꯁꯣꯏꯔꯦꯗꯅ ꯏꯕꯦꯝꯃꯅ ꯍꯥꯏꯍꯧꯔꯤꯕ ꯋꯥꯔꯤ ꯃꯌꯥꯝꯗꯨꯒ꯫ ꯍꯌꯦꯡꯅꯤꯀꯣ ꯑꯩꯅ ꯏꯕꯦꯝꯃꯒꯤ ꯃꯅꯥꯛ ꯆꯠꯇꯣꯏꯁꯤ ꯀꯔꯤ ꯂꯤꯅꯦꯅ ꯈꯜꯂꯤꯉꯩ ꯃꯇꯝꯗ ꯁꯣꯝꯗꯗꯤ ꯅꯤꯡꯊꯧꯒꯤ ꯃꯅꯥꯏ ꯑꯆꯥꯟꯕ ꯑꯃ ꯑꯣꯏꯗꯨꯅ ꯂꯩꯔꯤꯕꯅꯤꯅ, ꯆꯦꯒꯤ ꯃꯣꯏꯔꯥꯡ ꯂꯩꯄꯥꯛꯀꯤ ꯃꯣꯏꯔꯥꯡ ꯅꯤꯡꯊꯧ ꯃꯄꯨꯗꯤ ꯅꯥꯀꯣꯡ ꯆꯥꯟꯕ ꯂꯥꯛꯇꯕ ꯌꯥꯗꯦ, ꯀꯪꯂꯥ ꯀꯥꯔꯛꯇꯕ ꯌꯥꯗꯦꯅ ꯀꯧꯕꯤꯈ꯭ꯔꯦ꯫ ꯀꯧꯈꯤꯕꯗꯨꯅ ꯃꯔꯝ ꯑꯣꯏꯔꯦꯔꯒ ꯍꯪꯆꯤꯠ ꯑꯃ ꯎꯅꯅꯦꯕ ꯅꯨꯃꯤꯠꯇꯨ ꯎꯅꯗ꯭ꯔꯦꯅ ꯑꯩꯁꯨ ꯋꯥꯔꯤꯗ ꯌꯥꯝ ꯆꯠꯇ꯭ꯔꯒꯗꯤ ꯑꯩ ꯏꯕꯨꯡꯉꯣ ꯃꯇꯥꯡ ꯑꯁꯤ ꯑꯣꯏꯔꯛꯄ ꯃꯇꯝꯗ ꯍꯨꯏꯌꯥ ꯂꯥꯏꯔꯦꯝꯕꯤ ꯀꯣꯡ ꯆꯥꯝꯕ ꯑꯅꯤꯒꯤ ꯍꯪꯆꯤꯠꯂꯕ ꯀꯣꯔꯣꯡ ꯅꯨꯃꯤꯠꯇꯣ ꯀꯪꯂꯥ ꯃꯄꯨꯡ ꯌꯥꯏꯗ ꯀꯥꯈ꯭ꯔꯕꯅꯤꯅ ꯀꯨꯝꯕꯒꯤ ꯃꯇꯝ ꯄꯤꯕꯤꯗ꯭ꯔꯕꯅꯤꯅ ꯃꯁꯦꯝ ꯌꯧꯕ ꯇꯥꯔꯕ꯫ ꯍꯧꯖꯤꯛ ꯂꯥꯏꯔꯦꯝꯕꯤ ꯑꯃꯗꯨꯁꯨ ꯆꯠꯄ ꯌꯥꯗꯕꯅꯤꯅ ꯁꯔꯤ ꯅꯥꯃꯨꯡꯈꯤꯕꯅꯤꯅ ꯑꯗꯨꯗꯤ ꯀꯝꯗꯧꯅꯤ? ꯏꯇꯩꯗꯣ ꯂꯥꯛꯇ꯭ꯔꯦ꯫ ꯍꯪꯆꯤꯠ ꯍꯥꯏꯕꯗꯣ ꯉꯁꯤꯅꯤ꯫ ꯏꯇꯩ ꯑꯗꯨꯒꯤ ꯃꯌꯨꯝ ꯑꯗꯣ ꯑꯩꯅ ꯊꯤꯕ ꯀꯔꯤ ꯐꯪꯉꯣꯏꯗꯣꯔꯤꯕꯅꯣ ꯍꯥꯏꯗꯅ ꯏꯕꯦꯝꯃꯅ ꯀꯨꯝꯊꯔꯒ ꯌꯥꯡꯗꯣꯛ ꯈꯣꯡꯗꯣꯛ ꯍꯣꯜꯂꯛꯑꯒ ꯑꯀꯣꯡ ꯆꯥꯝꯕ ꯌꯨꯝ ꯍꯥꯡꯉ ꯆꯪꯉꯛꯄ ꯃꯇꯝꯗ ꯃꯌꯥꯝꯅ ꯇꯥꯛꯄꯤꯕꯗꯒꯤ ꯈꯪꯉꯤ꯫ ꯊꯣꯏꯗꯤꯡ ꯆꯥꯝꯕꯤꯗꯣ ꯃꯌꯨꯝꯗ ꯂꯩꯔꯝꯃꯤ꯫ ꯏꯕꯦꯝꯃꯅ ꯄꯔꯞ ꯄꯔꯞ ꯆꯪꯉꯛꯏ꯫ ꯁꯨꯃꯥꯡ ꯃꯗꯥ ꯐꯕꯗ ꯆꯞ ꯂꯦꯞꯄꯒ ꯏꯕꯦꯝꯃꯅ ꯀꯔꯤ ꯍꯥꯏ? "ꯑꯣ ꯏꯃꯥ, ꯁꯤꯕꯨ ꯏꯇꯩ ꯑꯀꯣꯡ ꯆꯥꯝꯕꯒꯤ ꯌꯨꯝꯂꯣ?" ꯏꯕꯦꯝꯃꯒꯤ ꯁꯛꯇꯝ ꯑꯗꯨ ꯎꯔꯒꯅꯅꯦ, ꯊꯣꯏꯗꯤꯡ ꯆꯥꯝꯕꯤ ꯃꯕꯨꯛꯇꯨꯗ ꯀꯔꯤ ꯈꯟꯈꯤ? "ꯀꯔꯤꯗꯒꯤꯅꯣꯅꯦ ꯁꯤꯕꯨ ꯇꯧꯔꯤꯁꯤꯕꯣ?" ꯍꯅꯨꯕꯤ ꯑꯃ ꯂꯥꯛꯑꯦ, ꯃꯣꯇꯥꯏ ꯁꯨꯗꯥꯏꯅꯗꯤ ꯍꯥꯎꯁꯝ ꯑꯃ ꯇꯨꯡꯌꯥꯟꯅꯔꯗꯅ ꯃꯍꯤꯛ ꯃꯅꯥꯏ ꯐꯪꯕꯤ ꯑꯃ ꯂꯥꯛꯏꯁꯤꯕꯨ ꯏꯇꯩ ꯀꯥꯏꯅ ꯀꯧꯏꯅꯦ ꯏꯆꯥꯗ꯫ ꯊꯣꯏꯗꯤꯡ ꯆꯥꯝꯕꯤ ꯄꯥꯏꯕ ꯄꯤꯕꯨꯡꯗ ꯈꯜꯂꯒ, "ꯍꯥꯏ, ꯀꯅꯥꯅꯣ ꯅꯪꯅ ꯏꯇꯩ ꯍꯥꯏꯕꯗꯤ?" "ꯑꯣ ꯏꯃꯥ, ꯑꯀꯣꯡ ꯆꯥꯝꯕꯗꯣ ꯑꯩꯗꯤ ꯏꯉꯥꯏꯔꯣꯏꯅꯦ꯫" "ꯆꯠꯂꯣ ꯍꯩ! ꯁꯛꯇꯥ ꯊꯤ, ꯃꯤꯅꯥꯏ ꯃꯥꯟꯕꯤ, ꯃꯍꯤꯛ ꯃꯅꯥꯏ ꯊꯥꯡꯕꯤ ꯅꯪꯅ ꯑꯩꯒꯤ ꯏꯆꯥ ꯅꯤꯄꯥ ꯑꯀꯣꯡ ꯆꯥꯝꯕꯗ ꯏꯇꯩ ꯏꯉꯥꯏꯔꯣꯏꯅꯦ꯫ ꯆꯠꯂꯣ! ꯇꯥꯅꯤꯡꯗꯦ꯫" ꯊꯣꯏꯗꯤꯡ ꯆꯥꯝꯕꯤꯒꯤ ꯋꯥꯍꯩ ꯇꯥꯕ ꯑꯗꯨꯗꯅꯦ, ꯀꯌꯥꯗꯤ ꯅꯨꯡꯉꯥꯏꯖꯗꯦ ꯏꯐꯣꯏ ꯂꯥꯏꯔꯦꯝꯕꯤ ꯏꯃꯥ꯫ ꯏꯃꯥ, ꯐꯔꯦ, ꯐꯔꯦ꯫ ꯉꯁꯤꯁꯤꯗꯗꯤ ꯏꯇꯩꯗꯣ ꯀꯩꯗꯧꯉꯩ ꯂꯥꯛꯀꯗ꯭ꯔꯥ? ꯍꯌꯦꯡ ꯂꯥꯛꯀꯅꯤ ꯅꯁꯛꯊꯤꯕꯤ꯫ ꯃꯥꯗꯤ ꯅꯤꯡꯊꯧꯒꯤ ꯃꯅꯥꯏꯅꯦ꯫ ꯑꯗꯨꯅ ꯀꯪꯂꯥ ꯀꯥꯗ ꯌꯥꯗꯅ ꯀꯥꯈꯤꯕꯅꯤ꯫ ꯕꯦꯝꯃꯅ ꯇꯥꯔꯦ, ꯏꯃꯥ, ꯋꯥꯔꯧꯕꯤꯔꯅꯨ ꯑꯗꯨꯗꯤ꯫ ꯉꯁꯤ ꯑꯁꯤꯗꯗꯤ ꯏꯇꯩ ꯉꯥꯏꯕ ꯑꯣꯏꯅ ꯉꯁꯤ ꯑꯍꯤꯡꯁꯤꯗꯗꯤ ꯂꯦꯟꯖꯒꯦ꯫ ꯃꯥꯡꯒꯣꯜ ꯂꯥꯡꯗ ꯂꯩꯖꯒꯦ꯫ ꯀꯗꯥꯏꯗꯒꯤ ꯋꯥꯅꯣꯗ ꯅꯪ ꯃꯥꯡꯒꯣꯜꯗ ꯂꯩꯕ ꯌꯥꯕꯗꯤ ꯃꯍꯤꯛ ꯃꯅꯥꯏ ꯊꯥꯡꯉꯤ ꯂꯩꯕ ꯌꯥꯔꯣꯏ꯫ ꯁꯪꯒꯣꯜꯗ ꯂꯩꯒꯦ, ꯁꯟ ꯃꯔꯥꯏ ꯇꯥꯅꯤ, ꯑꯣꯛꯀꯣꯟꯗ ꯂꯩꯒꯦ, ꯑꯣꯛ ꯃꯔꯥꯏ ꯇꯥꯅꯤ, ꯁꯨꯝ ꯍꯥꯏꯕꯤꯔꯦ, ꯌꯦꯟꯒꯣꯟꯗ ꯂꯩꯒꯦ, ꯌꯦꯟ ꯃꯔꯥꯏ ꯇꯥꯅꯤ꯫ ꯉꯥꯡꯅꯔꯛꯄꯁꯤꯅ ꯏꯕꯦꯝꯃꯁꯤ ꯁꯨꯝ ꯂꯩꯒꯦ ꯍꯥꯏꯕꯅꯗꯤ ꯀꯜꯂꯛꯄꯅꯤꯅ ꯑꯈꯣꯡ ꯊꯣꯏꯗꯤꯡ ꯆꯥꯟꯕꯤꯅꯗꯤ ꯂꯩꯍꯜꯂꯣꯏꯗꯧ ꯇꯧꯔꯛꯏꯅꯤꯅ꯫ ꯐꯩ ꯐꯩ ꯂꯝꯍꯦꯟꯕꯤ, ꯁꯛꯊꯤꯕꯤ ꯅꯪ ꯂꯩꯔꯝꯃꯣ ꯉꯁꯤ ꯈꯪꯅꯤ ꯍꯥꯏꯗꯅ ꯌꯥꯡꯒꯤ ꯁꯨꯝꯇꯤ ꯂꯧꯊꯣꯛꯑꯒ ꯅꯅꯝ ꯇꯟꯅ ꯐꯨꯔꯒꯦ ꯋꯥꯍꯩ ꯇꯥꯕꯗꯒꯤꯗꯤ ꯏꯕꯦꯝꯃꯅ ꯑꯁ ꯁꯣꯏꯔꯦꯗꯅ ꯑꯩꯗꯤ꯫ ꯃꯁꯤꯒꯤ ꯅꯨꯄꯤ ꯑꯁꯤ ꯍꯤꯡꯆꯥꯕꯤ ꯑꯁꯦ ꯃꯕꯨꯛ ꯌꯥꯝ ꯐꯠꯇꯕ ꯖꯥꯠꯅꯤ, ꯑꯩ ꯂꯣꯠꯍꯧꯗꯕ ꯌꯥꯗ꯭ꯔꯦꯅ ꯏꯕꯦꯝꯃꯅ ꯏꯄꯥ ꯏꯕꯨꯡꯉꯣ ꯄꯟꯊꯧꯒꯤ ꯂꯋꯥꯏ ꯀꯣꯏꯕꯤ ꯀꯣꯏꯔꯦꯟ ꯊꯛꯇ ꯃꯌꯥ ꯊꯪꯅ ꯊꯨꯝꯕꯁꯤ ꯃꯥꯡꯕ ꯇꯥꯔꯦ, ꯌꯥꯡꯒꯦꯟ ꯁꯨꯛꯆꯤꯟꯅ ꯁꯣꯛꯑꯕꯗꯤ꯫ ꯑꯗꯨꯅ ꯏꯕꯦꯝꯃꯗꯣ ꯏꯕꯦꯝꯃ ꯃꯥꯡꯉꯒꯦ ꯈꯜꯂꯛꯑꯗꯅ ꯃꯇꯥꯡ ꯑꯗꯨꯗ ꯀ꯭ꯔꯤꯛ ꯀ꯭ꯔꯤꯛ ꯍꯥꯏꯕ ꯈꯣꯟꯖꯦꯜ ꯑꯣꯏꯔꯝꯃꯦ꯫ ꯑꯗꯨꯒ ꯏꯕꯦꯝꯃꯗꯣ ꯁ꯭ꯋꯥꯏ ꯃꯥꯡꯕꯅꯤꯅꯦ ꯏꯕꯦꯝꯃꯅ꯫ ꯏꯕꯦꯝꯃꯅ ꯃꯇꯝ ꯑꯗꯨꯗ ꯃꯥꯡꯈ꯭ꯔꯕ ꯃꯇꯨꯡ ꯑꯗꯨꯗ ꯌꯦꯟꯒꯤ ꯈꯣꯟꯖꯦꯜꯗꯨ ꯈꯣꯡꯉꯝꯃꯒ ꯃꯥꯡꯈꯤꯗꯅ ꯌꯦꯟ ꯃꯁꯤꯡ ꯊꯤ, ꯑꯃꯠꯇ ꯋꯥꯠꯂꯝꯗꯦ, ꯑꯃꯠꯇ ꯍꯦꯜꯂꯝꯗꯦ꯫ ꯑꯣꯀꯣꯟꯗ ꯆꯪꯉꯤ, ꯋꯥꯠꯄ ꯍꯦꯟꯕ ꯂꯩꯇꯦ, ꯁꯪꯒꯣꯜꯗ ꯆꯪꯉꯤ, ꯋꯥꯠꯄ ꯍꯦꯟꯕ ꯂꯩꯇꯦ꯫ ꯏꯕꯦꯝꯃ ꯃꯥꯡꯈ꯭ꯔꯦ꯫ ꯃꯥꯡꯉꯦ ꯍꯥꯏꯔꯒ ꯀꯗꯥꯏꯗ ꯂꯩ? ꯃꯥꯅ ꯂꯩꯍꯟꯗꯕ ꯃꯐꯝꯗꯨꯗꯤ ꯏꯕꯦꯝꯃꯁꯨ ꯂꯩꯅꯤꯡꯗꯦꯕ꯫ ꯑꯗꯨ ꯑꯣꯏꯔꯗꯤ ꯏꯕꯦꯝꯃꯗꯣ ꯀꯗꯥꯏꯗ ꯂꯩꯅꯤ ꯍꯥꯏꯕꯗ ꯏꯕꯦꯝꯃꯅ ꯁꯥꯏꯖꯤꯟꯗ ꯂꯩ꯫ ꯁꯥꯏꯖꯤꯟꯗ ꯂꯩ꯫ ꯏꯅꯨꯡ ꯉꯥꯡꯒꯗꯕ ꯈꯖꯤꯛ ꯋꯥꯠꯂꯤ꯫ ꯏꯕꯦꯝꯃꯅ ꯃꯇꯥꯡ ꯑꯗꯨ ꯏꯅꯨꯡ ꯉꯥꯡꯒꯗꯕ ꯈꯖꯤꯛ ꯋꯥꯠꯂꯤꯉꯩ ꯃꯇꯝ ꯑꯗꯨꯗ ꯁꯨꯃꯥꯡ ꯃꯗꯥ ꯐꯕꯗꯨ ꯆꯞ ꯍꯦꯛꯇ ꯂꯦꯞꯄꯒ ꯏꯕꯦꯝꯃꯁꯤꯅ ꯊꯣꯏꯗꯤꯡ ꯆꯥꯟꯕꯤꯗ ꯀꯔꯤ ꯍꯥꯏꯔꯛꯏ? ꯍꯥꯏ, ꯍꯥꯏ, ꯊꯣꯏꯗꯤꯡ ꯆꯥꯟꯕꯤ, ꯁꯛꯊꯤꯕꯤ ꯃꯤꯅꯥꯏ ꯃꯥꯟꯕꯤ, ꯍꯧꯖꯤꯛ ꯐꯥꯎꯕ ꯇꯨꯝꯕ ꯍꯧꯒꯠꯇ꯭ꯔꯤꯕꯔꯥ? ꯍꯧꯒꯠꯂꯨ꯫ ꯅꯪꯅ ꯉꯔꯥꯡꯅꯦ ꯑꯩꯉꯣꯟꯗꯅꯦ ꯁꯛꯊꯤꯕꯤ ꯃꯤꯅꯥꯏ ꯃꯥꯟꯕꯤ ꯃꯍꯤꯛ ꯃꯅꯥꯏ ꯊꯥꯡꯕꯤ ꯍꯥꯏꯕꯗꯣ ꯁꯛ ꯐꯖꯕ ꯌꯦꯡꯉꯁꯤ ꯂꯥꯎ, ꯇꯥꯟꯅꯁꯤ ꯂꯥꯎ꯫ ꯍꯣꯏ, ꯂꯩ ꯏꯕꯦꯝꯃꯒꯤ ꯋꯥꯁꯤ ꯇꯥꯕꯗ ꯉꯔꯥꯡꯒꯤ ꯅꯨꯄꯤꯗꯨꯅꯤꯅ ꯈꯣꯟꯖꯦꯜꯗꯨ ꯀꯥꯎꯗꯦꯗꯣ ꯏꯕꯦꯝꯃꯗꯣ꯫ ꯑꯗꯨꯗꯒꯤꯗꯤ ꯊꯣꯏꯗꯤꯡ ꯏꯁꯤꯡ ꯆꯥꯟꯕꯤ ꯑꯗꯣ ꯁꯥꯎꯃꯟꯈꯤꯗꯅ ꯄꯔꯞ ꯄꯔꯞ ꯍꯧꯒꯠꯂꯛꯄ ꯃꯇꯝꯗ, ꯏꯕꯦꯝꯃꯒꯤ ꯆꯦꯡꯂꯧ ꯎꯔꯨꯕ ꯃꯇꯝꯗꯗꯤ ꯀꯌꯥꯝ ꯅꯤꯡꯊꯤꯖꯩ, ꯀꯌꯥꯝ ꯐꯖꯩ, ꯆꯤꯡꯉꯨ ꯂꯥꯏꯒꯤ ꯃꯆꯥ ꯑꯣꯏꯕꯅ꯫ ꯁꯨꯃꯥꯡ ꯃꯗꯥ ꯐꯕꯗꯨꯗ ꯐꯣꯏ ꯂꯩꯔꯤ ꯏꯕꯦꯝꯃꯅ ꯆꯦꯡꯂꯧ ꯍꯦꯟꯕꯤ, ꯆꯤꯡꯉꯨ ꯂꯥꯏꯔꯝꯂꯦꯟꯗꯒꯤ ꯑꯍꯦꯟꯕꯤ꯫ ꯅꯃꯣ ꯇꯥꯏꯕꯪꯗꯒꯤꯁꯨ ꯑꯊꯣꯏꯕꯤ ꯑꯣꯏꯅ ꯆꯦꯡꯂꯧ ꯍꯦꯜꯂꯒ ꯂꯛ ꯂꯛ ꯂꯥꯎꯅ ꯍꯦꯛ ꯂꯩꯔꯝꯕ ꯎꯕꯗ ꯊꯣꯏꯗꯤꯡ ꯆꯥꯟꯕꯤꯗꯨ ꯁ꯭ꯋꯥꯏ ꯍꯦꯛꯇ ꯂꯥꯎꯔꯦ꯫ ꯑꯩ ꯏꯕꯦꯝꯃ ꯉꯔꯥꯡ ꯀꯧꯕ ꯀꯣꯔꯣꯅꯨ ꯑꯗꯨꯒꯤꯗꯤ ꯑꯩꯅ ꯁꯛꯊꯤꯕꯤ ꯍꯥꯏꯕ, ꯑꯩꯅ ꯅꯪꯕꯨ ꯌꯥꯒꯤ ꯁꯨꯞꯁꯤꯅ ꯀꯟꯒꯦ ꯍꯥꯏꯈꯤꯕ꯫ ꯑꯩꯗꯤ ꯅꯃꯨ ꯇꯥꯏꯕꯪ ꯑꯣꯏꯕꯒꯤ ꯈꯪꯉꯨꯗꯔꯤꯗꯀꯣ, ꯑꯩ ꯏꯔꯥꯜ ꯉꯥꯛꯄꯤꯌꯨꯗꯅ ꯊꯣꯏꯕꯤꯒꯤ ꯃꯅꯥꯛ ꯆꯪꯁꯤꯜꯂꯛꯏ꯫ ꯊꯣꯏꯗꯤꯡ ꯆꯥꯟꯕꯤꯗꯨ ꯑꯩ ꯏꯔꯥꯜ ꯑꯔꯥꯟꯕ ꯄꯨꯝꯅꯃꯛꯄꯨ ꯉꯥꯛꯄꯤꯌꯨꯅꯦ, ꯅꯪ ꯂꯪꯖꯈꯤꯕꯤ ꯄꯨꯀꯣꯛꯀꯤ ꯑꯣꯏꯗꯅ꯫ ꯊꯣꯏꯗꯤꯡ ꯆꯥꯟꯕꯤꯅ ꯍꯥꯏꯖꯔꯛꯏ꯫ ꯃꯇꯝ ꯑꯗꯨꯗ ꯀꯔꯤ ꯈꯨꯝꯃꯤ ꯊꯣꯏꯕꯤꯅ? ꯍꯥꯏ ꯁꯛꯊꯤꯕꯤ, ꯅꯪꯒꯤꯅꯦ ꯌꯥꯋꯥ ꯃꯤꯆꯩ ꯃꯤꯄꯥꯎ, ꯅꯪꯒꯤ ꯋꯥꯉꯥꯡꯗꯣ ꯑꯍꯥꯎꯕ ꯑꯊꯨꯝꯕ ꯑꯃꯠꯇ ꯌꯥꯎꯗꯕꯅꯤꯅ, ꯁꯦ, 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 ꯑꯩ ꯋꯥ ꯍꯥꯏꯕꯤꯒꯦ꯫ ꯅꯪꯒꯤꯅꯦ ꯁꯛꯂꯦꯟꯒꯨꯝꯕ ꯀꯔꯤꯒꯨꯝꯕ ꯅꯪꯒꯤ ꯊꯥꯕ ꯌꯥꯕ ꯁꯨꯃꯥꯡꯁꯦ ꯊꯨꯡꯅ ꯊꯥꯖꯧ꯫ ꯅꯪꯒꯤ ꯁꯨꯃꯥꯡꯁꯦ ꯊꯨꯡꯅ ꯊꯥꯔꯦ ꯍꯥꯏꯔꯒꯅꯦ, ꯑꯩꯅꯅꯦ ꯏꯇꯨ ꯏꯃꯥꯟ ꯈꯖꯤꯛ ꯈꯤꯡꯗꯕꯤꯔꯝꯒꯦ꯫ ꯃꯗꯨꯅꯅꯦ ꯏꯇꯩ ꯂꯥꯛꯄ ꯃꯇꯝꯗꯅꯦ ꯑꯩ ꯂꯥꯛꯑꯝꯃꯤ ꯈꯪꯅꯅꯕ ꯄꯤꯔꯝꯒꯦꯀꯣ ꯍꯥꯏꯗꯅ꯫ ꯑꯔꯩ ꯑꯔꯩꯕ ꯄꯨꯝꯅꯃꯛꯁꯦ ꯁꯠ ꯁꯠ ꯇꯤꯡꯊꯣꯛꯂꯒ ꯊꯣꯏꯗꯤꯡ ꯆꯥꯟꯕꯤꯅ ꯁꯨꯃꯥꯡ ꯊꯨꯡꯅ ꯄꯥꯛꯈ꯭ꯔꯕ ꯁꯨꯃꯥꯡꯗꯣ ꯃꯗꯨ ꯇꯤꯡꯊꯣꯛꯏ꯫ ꯍꯧꯖꯤꯛ ꯂꯩꯔꯤ ꯏꯕꯦꯝꯃꯅ ꯈꯪꯖꯍꯧꯔꯁꯅꯨ ꯍꯥꯏꯅ ꯐꯧꯒꯤ ꯐꯧꯔꯝ 108ꯁꯦ ꯃꯣꯏꯔꯥꯡ ꯑꯀꯣꯡ ꯆꯥꯟꯕꯒꯤ ꯃꯌꯨꯝꯗ ꯐꯧꯒꯤ ꯐꯧꯔꯝ 108ꯁꯦ ꯃꯁꯤꯡ ꯁꯨꯅ ꯍꯩꯗꯦ꯫ ꯍꯌꯦꯡꯗ ꯊꯅꯝꯃꯤꯕ ꯐꯧꯒꯤ ꯐꯧꯔꯝ ꯃꯔꯤꯗꯣ ꯑꯗꯨ ꯋꯥꯅ ꯍꯩꯕꯅꯤ ꯏꯕꯦꯝꯃꯅ꯫ ꯐꯧꯒꯤ ꯐꯧꯔꯝ 108ꯗ 104 ꯍꯩꯔꯝꯃꯦ ꯍꯥꯏꯔꯒ ꯐꯌꯦꯡꯗ ꯃꯔꯤ ꯂꯩꯍꯧꯔꯦ꯫ ꯂꯩꯍꯧꯔꯤꯕ ꯐꯧꯔꯝꯗꯣ ꯑꯗꯨꯒꯤ 108 ꯁꯨꯕꯅ ꯀꯪꯂꯩ ꯃꯁꯨ ꯃꯃꯥꯡꯗ ꯑꯀꯣꯡ ꯆꯥꯝꯕꯗꯨ ꯃꯁꯦꯝ ꯀꯧꯕ ꯀꯣꯔꯧꯅꯨꯡꯗ ꯂꯥꯛꯄ ꯃꯇꯝꯗ ꯑꯀꯣꯡ ꯆꯥꯝꯕꯅ ꯃꯌꯨꯝ ꯅꯣꯡꯃ ꯃꯔꯥꯡ ꯌꯥꯏ ꯁꯨꯃꯥꯡ ꯃꯗꯥ ꯐꯕꯗ ꯐꯧ ꯃꯌꯥꯝ ꯍꯩꯕꯗꯨ ꯎꯕꯗ ꯑꯩꯒꯤ ꯏꯃꯥꯁꯦ ꯑꯣꯟꯊꯣꯛꯅꯁꯨ ꯐꯠꯇꯦꯗꯀꯣ꯫ ꯀꯩꯕꯤ ꯀꯩꯔꯦꯜ ꯑꯆꯧꯕꯁꯤꯡꯒꯤ ꯊꯨꯒꯥꯏꯗꯅ ꯂꯨ ꯃꯌꯥꯝ ꯐꯧ ꯃꯌꯥꯝ ꯄꯨꯝꯅꯃꯛꯁꯤꯅ ꯁꯨꯃꯥꯡ ꯑꯁꯤꯗ ꯂꯣꯏꯅ ꯍꯣꯟꯗꯣꯛꯇꯨꯅ ꯊꯝꯃꯤ꯫ ꯀꯔꯤꯅꯣ ꯏꯃꯥꯅ ꯆꯠꯂꯤꯕ ꯈꯜꯂꯤꯕ ꯋꯥꯈꯜꯂꯣꯟꯁꯤ ꯀꯔꯤꯅꯣꯅ ꯑꯀꯣꯡ ꯆꯥꯝꯕꯅ ꯈꯔꯥꯏ ꯊꯣꯡꯒꯥꯟꯗ ꯆꯞ ꯂꯦꯞꯄꯦꯔꯒ ꯑꯀꯣꯡ ꯆꯥꯝꯕꯅ, "ꯑꯣ ꯏꯃꯥ, ꯏꯃꯥ ꯀꯩꯗꯧꯔꯨꯕꯒꯤ ꯐꯧꯌꯥꯝ ꯑꯁꯤꯕꯨ ꯂꯣꯏꯅ ꯀꯩꯕꯤ ꯀꯩꯔꯦꯟꯗꯒꯤ ꯂꯣꯏꯅ ꯄꯨꯊꯣꯛꯑꯒ ꯁꯨꯃꯥꯡ ꯃꯗꯥ ꯐꯕꯗ ꯊꯝꯃꯤꯕꯁꯤꯕꯣ?" ꯊꯑꯣꯏꯕꯤꯅ ꯁꯨꯝ ꯍꯥꯏꯔꯝꯕ ꯑꯃ ꯂꯩ꯫ "ꯑꯣ, ꯑꯩ ꯆꯠꯂꯒꯦ ꯅꯕꯦꯝꯃ ꯍꯧꯔꯩ ꯈꯥꯅ ꯄꯥꯡꯕꯗ ꯑꯩ ꯆꯠꯈꯤꯅ ꯇꯝꯃꯨ꯫ ꯑꯗꯨꯅ ꯑꯩꯗꯤ ꯍꯧꯖꯤꯛ ꯆꯠꯂꯒꯦ꯫ ꯅꯪꯅ ꯂꯩꯔꯤꯕ ꯃꯐꯝ ꯀꯦꯒꯦ ꯃꯣꯏꯔꯥꯡ ꯂꯩꯄꯥꯛꯁꯦ ꯑꯩꯅ ꯂꯥꯡꯑꯣꯜ ꯑꯃ ꯑꯣꯏꯗ꯭ꯔꯤꯉꯩ ꯃꯅꯨꯡꯗ ꯄꯨꯟꯁꯤꯁꯤꯃꯒꯤ ꯈꯣꯡꯒꯨꯟ ꯇꯥꯕꯤꯔꯛꯑꯔꯣꯏ꯫ ꯅꯪꯗꯤ ꯍꯌꯦꯡ ꯃꯇꯝ ꯃꯗꯨꯗ ꯁꯛꯊꯤꯕꯤ ꯃꯤꯅꯥꯏ ꯃꯥꯟꯕꯤ, ꯅꯪꯒꯤ ꯅꯆꯠ ꯂꯨꯗꯕꯤ, ꯋꯥꯉꯥꯡ ꯂꯨꯗꯕꯤ, ꯅꯪꯗꯤ ꯍꯌꯦꯡ ꯃꯇꯝ ꯑꯃꯗ ꯅꯪꯗꯤ ꯅꯪꯒꯤ ꯂꯥꯡꯑꯣꯟ ꯃꯌꯥꯝ ꯑꯃ ꯂꯩꯌꯦ, ꯅꯪꯒꯤ ꯂꯥꯡꯑꯣꯟꯗꯣ ꯑꯩꯗꯤ ꯁꯨꯅ ꯍꯥꯏꯔꯝꯃꯣꯏ꯫ ꯑꯗꯨꯒ ꯅꯪ ꯑꯁꯦ ꯍꯌꯦꯡ ꯃꯇꯝ ꯑꯗꯨꯗ ꯄꯥꯝꯕ ꯀꯔꯤ ꯑꯣꯏꯅ ꯄꯣꯛꯑꯦ ꯍꯥꯏꯔꯒ, ꯇꯦꯡꯉꯨ ꯊꯥꯡꯖꯤꯡ ꯂꯥꯏꯒꯤ ꯂꯩꯃꯥꯡꯅ ꯅꯪꯁꯦ ꯁꯩꯔꯦꯡ ꯀꯠꯄ ꯑꯣꯏꯗꯅ ꯅꯌꯥ ꯀꯕꯥ ꯈꯜꯂꯒ ꯃꯇꯝ ꯑꯗꯨꯗ ꯅꯪ ꯑꯗꯨꯒꯤ ꯃꯇꯝꯗꯣ ꯃꯇꯦꯛ ꯈꯔ ꯂꯥꯡꯑꯣꯜꯂꯨꯀꯣ, ꯏꯕꯦꯝꯃꯅ ꯁꯥꯞ ꯇꯧꯔꯝꯃꯤ ꯍꯥꯏꯔꯒ ꯍꯟꯅ ꯌꯦꯡꯉꯔꯣꯏꯗꯅ ꯏꯕꯦꯝꯃ ꯍꯧꯔꯩ ꯈꯥ ꯄꯥꯡꯅ ꯍꯥꯏꯖꯈꯤꯕꯅꯤ꯫ ꯑꯈꯣꯡ ꯆꯥꯝꯕꯅ ꯀꯔꯤꯅꯣ ꯏꯕꯦꯝꯃ ꯑꯗꯨꯗꯤ ꯂꯥꯛꯑꯝꯕ ꯃꯤ ꯑꯗꯨꯗꯤ ꯃꯥꯅ ꯍꯩꯊꯔꯝꯕ ꯐꯧꯅꯤ ꯍꯥꯏꯕꯗ ꯑꯗꯨꯗꯤ ꯀꯔꯣꯝ ꯆꯠꯈ꯭ꯔꯦ ꯏꯃꯥ? ꯍꯧꯔꯩ ꯈꯥ ꯄꯥꯡꯕꯗ ꯍꯥꯏꯊꯈ꯭ꯔꯦ꯫ ꯍꯧꯔꯩ ꯈꯥ ꯄꯥꯡꯕꯗ ꯍꯥꯏꯊꯔꯤꯕꯗꯣ ꯏꯕꯨꯡꯉꯣꯅ ꯂꯥꯡꯒꯣꯏ ꯁꯒꯣꯜ ꯇꯣꯡꯂꯦꯔꯒ ꯇꯥꯟꯅꯕꯗꯨꯗ ꯏꯕꯨꯡꯉꯣꯅ ꯃꯥꯡꯗ ꯆꯠꯂꯤꯕꯁꯤ ꯏꯕꯦꯝꯃ ꯐꯣꯏꯕꯤ ꯃꯥꯜꯂꯤꯗꯀꯣ ꯍꯥꯏꯗꯅ ꯈꯨꯂꯥꯝ ꯇꯣꯏꯅ ꯀꯧꯏ꯫ ꯏꯕꯦꯝꯃ ꯉꯥꯏꯍꯥꯛꯇꯗꯤ ꯉꯥꯏꯈꯣ꯫ ꯈꯝꯕꯅ ꯈꯥꯝꯃꯤ꯫ ꯈꯥꯝꯕ ꯃꯐꯝꯗꯣ ꯑꯗꯨꯅꯅꯦ ꯏꯕꯦꯝꯃꯅ ꯇꯥꯗꯅ ꯆꯠꯂꯤ, ꯇꯥꯗꯤ ꯇꯥꯏ, ꯂꯦꯞꯈ꯭ꯔꯔꯣꯏ, ꯉꯥꯏꯔꯔꯣꯏꯅ ꯈꯟꯈꯤꯕꯅꯤ꯫ ꯈꯥꯝꯃꯤꯕ ꯃꯐꯝ ꯑꯗꯣ ꯑꯗꯨꯒꯤ ꯀꯣꯂꯣꯟ ꯃꯃꯤꯡꯅ ꯍꯌꯦꯡ ꯂꯥꯡꯑꯣꯜ ꯑꯃꯗ ꯈꯝꯕ ꯑꯣꯏꯅ ꯂꯥꯡꯑꯣꯟꯗꯣꯔꯤꯕ꯫ ꯏꯕꯨꯡꯉꯣꯅ ꯄꯔ ꯄꯔ ꯑꯃꯨꯛ ꯁꯒꯣꯜ ꯊꯧꯒꯠꯂꯒ ꯃꯥꯒꯤ ꯃꯃꯥꯡꯗ ꯆꯞ ꯂꯦꯞꯄꯒ, "ꯏꯕꯦꯝꯃ, ꯅꯪ ꯁꯣꯏꯃꯜꯂꯤꯗꯀꯣ, ꯑꯩꯅ ꯑꯗꯨ ꯌꯥꯝꯅ ꯍꯥꯏꯖꯕꯕꯨ ꯅꯪꯅ ꯑꯗꯨ ꯌꯥꯝꯅ ꯁꯣꯏꯕꯗꯤ ꯍꯥꯏꯔꯤꯕꯗꯣ, ꯑꯗꯨꯒꯤ ꯀꯣꯛꯂꯣꯏꯅ ꯅꯤꯡ ꯑꯗꯨꯅ ꯏꯕꯦꯝꯃꯅ ꯂꯥꯡꯑꯣꯜ ꯑꯃꯗ ꯀꯤꯒꯤ ꯃꯣꯏꯔꯥꯡ ꯂꯩꯄꯥꯛꯇ ꯆꯤꯡꯈꯨꯕ ꯖꯨꯕꯔꯥꯖꯒꯤ ꯃꯃꯣꯝ ꯂꯣꯏ ꯑꯣꯏꯔꯒ ꯂꯥꯡꯂꯦꯟ ꯃꯆꯥ ꯏꯕꯦꯝꯃ ꯊꯣꯏꯕꯤ ꯑꯣꯏꯅ ꯂꯥꯡꯑꯣꯜ ꯑꯗꯣꯝꯅ ꯑꯣꯏꯗꯅ ꯍꯥꯏꯅꯔꯒ ꯁꯣꯝꯗꯒꯤ ꯉꯁꯥꯏꯒꯤ ꯐꯧꯒꯤ ꯊꯧꯔꯝ ꯃꯔꯤ ꯍꯌꯦꯡꯗ ꯄꯤꯔꯝꯕ ꯐꯧꯗꯨꯒ ꯀꯦꯒꯦ ꯃꯣꯏꯔꯥꯡ ꯂꯩꯄꯥꯛꯀꯤ ꯊꯣꯏꯗꯤꯡ ꯆꯥꯟꯕꯤꯒꯤ ꯁꯨꯃꯥꯡ ꯃꯗꯥ ꯐꯕꯗ ꯍꯩꯕꯤꯕ ꯐꯧꯒꯤ ꯊꯧꯔꯝ 104, ꯑꯗꯨꯒ ꯊꯧꯔꯝ 108 ꯁꯨꯅ ꯍꯧꯒꯗꯕꯗꯤ ꯍꯩꯒꯗꯕ ꯃꯐꯝꯗꯤ ꯀꯔꯥꯏꯗꯅꯣ ꯍꯥꯏꯕꯗ ꯑꯉꯣꯝ ꯁꯂꯥꯏ ꯏꯌꯦꯛꯇ ꯏꯍꯤꯔꯣꯏ꯫ ꯆꯦꯡꯉꯨ ꯏꯕꯨꯡꯉꯣ ꯁꯂꯥꯏꯔꯦꯟ ꯁꯤꯗꯕ ꯁꯤꯗꯔꯤ ꯆꯤꯡꯉꯨ ꯑꯅꯤꯒꯤ ꯀꯪꯂꯩ ꯃꯁꯨ ꯃꯃꯥꯡꯗ ꯐꯧꯒꯤ ꯊꯧꯔꯝ 108꯫ ꯑꯋꯥꯠ ꯑꯄꯥ ꯂꯩꯇꯕ ꯍꯤꯒꯤ ꯃꯔꯤ, ꯌꯥꯏꯒꯤ ꯃꯔꯤ ꯄꯨꯝꯅꯃꯛꯄꯨ ꯍꯧꯋꯤ ꯂꯥꯏꯔꯦꯝꯕꯤ ꯏꯃꯥ ꯏꯕꯦꯝꯃꯅ ꯉꯁꯤ ꯀꯧꯕ ꯀꯣꯔꯧꯅꯨꯡꯗ ꯆꯤꯡ ꯆꯣꯟꯅ ꯍꯩꯕꯤꯕꯁꯦ, ꯃꯁꯤꯅ ꯏꯈꯨꯜ ꯈꯨꯝꯕꯨꯂꯦꯟ ꯑꯆꯪꯕ ꯁꯥꯒꯩ ꯏꯌꯦꯛꯆꯥ ꯏꯗꯨ ꯏꯍꯤꯔꯣꯏꯒꯤꯁꯨ ꯍꯤꯒꯤ ꯃꯔꯤ, ꯌꯥꯏꯒꯤ ꯃꯔꯤ ꯐꯥꯗꯅ ꯋꯥꯠꯇꯕ ꯄꯥꯗꯕ ꯀꯝꯌꯥꯡꯕ ꯇꯝꯌꯥꯡꯕ ꯍꯥꯏꯕꯗꯣ ꯑꯣꯏꯍꯧꯔꯁꯅꯨ꯫ ꯅꯅꯥꯏ ꯋꯥꯡꯃ ꯁꯤꯂꯩ ꯂꯣꯝꯕꯅ ꯁꯤꯒꯤ ꯃꯈꯥ ꯂꯥꯛꯄ ꯃꯇꯝꯗ ꯑꯩ ꯏꯕꯨꯡꯉꯣ, ꯁꯤꯒꯤ ꯃꯇꯨꯡꯃꯛꯇꯕꯨ ꯂꯥꯛꯄꯗ ꯍꯥꯞꯄꯂꯤ ꯃꯥꯏꯕꯤ ꯁꯥꯒꯩ ꯏꯌꯦꯛꯆꯥ ꯏꯍꯤꯔꯣꯏ ꯄꯥꯔꯤ ꯃꯣꯝ ꯄꯨꯝꯅꯃꯛꯇꯤ ꯌꯦꯜꯂꯛꯀꯗꯕ ꯇꯤꯟꯖꯥ ꯐꯠꯇꯕ, ꯂꯩꯖꯥ ꯐꯠꯇꯕ, ꯅꯃꯨ ꯇꯥꯏꯕꯪ ꯍꯥꯏꯕꯁꯤꯗꯤ ꯐꯠꯇꯕꯅ ꯃꯁꯤꯡ ꯍꯦꯜꯂꯛꯄ, ꯑꯩ ꯐꯔꯒ ꯂꯣꯏꯔꯦꯅ ꯆꯠꯄ ꯃꯇꯝꯅꯤꯅ, ꯏꯀꯥ ꯕꯦꯀꯥ ꯃꯤꯅ ꯊꯥꯔꯛꯄ, ꯂꯥꯏꯅ ꯊꯥꯔꯛꯄ ꯄꯣꯠꯁꯤꯡ ꯖꯥꯗꯨꯅꯆꯤꯡꯕ ꯄꯨꯝꯅꯃꯛꯄꯨ ꯆꯦꯡꯉꯨ ꯈꯣꯏꯃꯨ ꯃꯅꯤ ꯃꯅ ꯈꯨꯖꯨ ꯊꯥꯡꯂꯦꯟ ꯄꯥꯏꯕꯤꯔꯦꯔꯒ ꯍꯧꯔꯩ ꯈꯥꯕ ꯄꯥꯡꯕ ꯂꯝꯗꯝ ꯂꯝꯅꯨꯡꯁꯤ ꯋꯥꯡꯕ꯭ꯔꯦ ꯃꯥꯒꯤ ꯀꯪꯂꯩ ꯃꯁꯨ ꯃꯃꯥꯡꯗ ꯄꯥꯝꯕ ꯀꯩꯔꯦ ꯀꯩꯔꯦꯜ ꯑꯅꯤꯅ ꯃꯊꯤ ꯃꯊꯥ ꯐꯜꯂꯒ ꯊꯧꯗꯨ ꯅꯨꯡꯄꯥꯛ ꯊꯛꯇ ꯆꯤꯡꯉꯨ ꯂꯥꯏꯅ ꯅꯃꯨ ꯇꯥꯏꯕꯪꯒꯤ ꯐꯠꯇ ꯍꯥꯎꯗꯤ ꯍꯣꯏꯖꯔꯛꯄ ꯆꯥꯔꯒ ꯌꯣꯜꯂꯒꯦꯅ ꯉꯥꯏ ꯂꯩꯔꯤ ꯃꯊꯤ ꯃꯊꯥ ꯆꯣꯠꯅ ꯍꯣꯏ ꯍꯣꯏ ꯂꯥꯎꯅ ꯍꯣꯏꯖꯟꯕꯤꯔꯝꯃꯨ꯫ ꯃꯥꯂꯦꯝꯗ ꯈꯖꯤꯛ ꯆꯣꯠꯊ ꯄꯥꯊꯔꯛꯄ ꯂꯦꯝꯊꯔꯛꯄ ꯁꯔꯨ ꯑꯗꯨꯅ ꯂꯝꯂꯦꯟ ꯆꯤꯡꯂꯨ ꯍꯨꯠꯀꯤ ꯇꯉꯥꯏꯅ ꯀꯧꯕ ꯇꯨꯔꯦꯜ ꯂꯥꯏꯖ ꯏꯄꯥ ꯂꯥꯡꯅ ꯑꯃꯨꯛ ꯊꯥꯗꯕꯤꯕꯅ ꯏꯔꯤꯛ ꯀꯣꯡꯒꯣꯟ ꯇꯥꯕꯒꯨꯝ ꯇꯥꯍꯟꯕꯤꯔꯝꯃꯣ꯫ ꯅꯄꯥꯔꯤ ꯅꯃꯣꯝ ꯄꯨꯝꯅꯃꯛꯁꯦ ꯅꯈꯨꯝ ꯈꯨꯝꯕꯨꯛ ꯂꯩ ꯑꯆꯪꯕ ꯆꯤꯡꯉꯨ ꯈꯣꯏꯌꯨꯝ ꯃꯔꯤꯒꯤ ꯃꯁꯥꯏꯒꯣ ꯂꯣꯌꯥ ꯂꯥꯛꯄ ꯂꯝꯖꯤꯟ ꯊꯧꯕꯩꯗꯣꯛ ꯄꯥꯈꯪꯕ ꯂꯩꯁꯅꯥ ꯏꯃꯥ ꯏꯕꯦꯝꯅ ꯀꯣꯜꯂꯤꯕ ꯃꯔꯝ ꯂꯝꯗꯝ ꯂꯝꯅꯨꯡꯁꯤ ꯄꯥꯔꯤ ꯏꯃꯨꯡ ꯄꯨꯝꯅꯃꯛꯁꯦ ꯃꯁꯤꯒꯤꯅꯦ ꯑꯆꯪ ꯊꯣꯡ 108 ꯂꯥꯎꯅ ꯍꯥꯡꯕꯤꯔꯦꯔꯒ ꯊꯋꯥꯏ ꯃꯤꯔꯦꯜ ꯑꯆꯪꯕ, ꯊꯋꯥꯏ ꯃꯉꯥ ꯃꯤꯒ ꯊꯥꯒ ꯇꯔꯨꯛ ꯂꯣꯏꯅꯕꯒꯤ ꯇꯔꯤ ꯍꯤꯒꯤ ꯃꯔꯤ ꯌꯥꯏꯒꯤ ꯃꯔꯤ ꯃꯥꯏꯕꯤ ꯑꯃ ꯁꯅꯥꯒꯤ ꯀꯥꯒꯣꯡꯗ ꯍꯥꯞꯄꯤꯔꯒ ꯇꯨꯕꯅ ꯑꯇꯩ ꯁꯅꯥ ꯋꯥꯡ ꯄꯥꯡꯅ ꯍꯣꯏꯒꯠꯄꯤꯔꯛꯄꯅ ꯀꯪꯂꯩ ꯃꯁꯨꯡ ꯃꯃꯥꯡ ꯌꯧꯔꯕꯗ ꯆꯤꯡꯉꯨ ꯂꯩꯀꯣꯜ ꯑꯔꯤꯕꯗꯒꯤ ꯍꯧꯔꯦꯔꯒ ꯄꯥꯔꯤ ꯃꯁꯤꯡ ꯁꯨꯅꯕ ꯌꯦꯡꯕꯤꯌꯨ, ꯏꯃꯣꯝ ꯃꯁꯤꯡ ꯁꯨꯅꯕ ꯄꯤꯅꯕꯤꯔꯝꯃꯨ꯫ ꯄꯥꯔꯤ ꯏꯃꯣꯝ ꯄꯨꯝꯅꯃꯛꯁꯦ ꯑꯋꯥꯡ ꯀꯧꯕ꯭ꯔꯨ ꯆꯤꯡꯗ ꯂꯩꯕ ꯁꯥ ꯑꯃꯨ ꯃꯄꯤ ꯃꯅꯥꯇꯣꯟ ꯆꯤꯡꯂꯥꯏ ꯁꯥꯕꯅ ꯑꯩꯒꯤ ꯄꯥꯔꯤ ꯑꯃ ꯃꯁꯤꯡ ꯋꯥꯠꯄ ꯌꯥꯔꯣꯏ, ꯏꯃꯣꯝ ꯑꯃ ꯃꯁꯤꯡ ꯀꯥꯏꯕ ꯌꯥꯔꯣꯏ ꯍꯥꯏꯗꯅ ꯑꯌꯨꯛ ꯉꯟꯅ ꯃꯅꯥꯇꯣꯟ ꯆꯤꯡꯂꯥꯏ ꯁꯥꯕꯅ ꯑꯌꯨꯛ ꯉꯟꯅ ꯀꯣꯟꯊꯣꯛꯄꯤꯕ, ꯅꯨꯃꯤꯗꯥꯡ ꯉꯟꯅ ꯀꯣꯟꯊꯝꯕꯤꯕ꯫ ꯅꯣꯡꯃꯩ ꯀꯨꯝꯖꯥ ꯂꯥꯛꯇ꯭ꯔꯤ ꯐꯥꯎꯕꯒꯤ ꯃꯕꯨꯡ ꯃꯅꯨꯡ ꯑꯁꯤ ꯐꯥꯎꯕꯗ ꯆꯤꯡꯉꯨ ꯄꯂꯦꯝ ꯄꯟꯊꯧ ꯑꯅꯤꯒꯤ ꯁꯥꯒꯩ ꯏꯌꯦꯛꯆꯥꯗꯒꯤ ꯍꯧꯔꯒ ꯅꯈꯨꯟ ꯈꯨꯝꯕꯨꯂꯦꯡ ꯑꯆꯪꯕꯗ ꯂꯩꯔꯤꯕ ꯅꯄꯥꯔꯤ ꯅꯃꯣꯝ ꯄꯨꯝꯅꯃꯛꯁꯦ ꯄꯥꯔꯤ ꯑꯃ ꯃꯁꯤꯡ ꯀꯥꯏꯗꯕ ꯏꯃꯣꯝ ꯃꯁꯤꯡ ꯋꯥꯠꯇ ꯑꯌꯨꯛ ꯉꯟꯅ ꯀꯣꯟꯊꯣꯛꯄꯤ, ꯅꯨꯃꯤꯗꯥꯡ ꯉꯟꯅ ꯀꯣꯟꯊꯝꯕꯤ꯫ ꯁꯤꯒꯤ ꯃꯇꯨꯡ ꯂꯥꯛꯄꯅ ꯏꯕꯨꯡꯉꯣ ꯍꯥ ꯆꯤꯡꯉꯨ ꯁꯂꯥꯏꯔꯦꯟ ꯁꯤꯗꯕꯕꯨ ꯁꯤꯗꯕꯤ꯫ ꯆꯤꯡꯉꯨ ꯈꯣꯌꯨꯝ ꯂꯥꯏꯒꯤ ꯃꯄꯥꯎ ꯊꯨꯝꯕꯗꯣ ꯑꯃꯝꯕꯗ ꯂꯩꯕ ꯌꯥꯋꯥ ꯆꯤꯡꯒꯣꯏ ꯃꯄꯥꯎ ꯅꯩ ꯅꯃꯨ ꯇꯥꯏꯕꯪꯅ꯫ ꯅꯥ ꯄꯥꯔꯤ ꯅꯃꯣꯝ ꯅꯗꯨ ꯅꯍꯤꯔꯨꯏ ꯄꯨꯝꯅꯃꯛꯅ ꯑꯃꯥꯏ ꯈꯥꯕꯤꯕꯨ ꯁꯦꯂꯣꯏ ꯇꯨ ꯆꯪꯕꯤ ꯂꯔꯥꯛ ꯈꯥꯏꯅ ꯐꯝꯕꯤ ꯅꯃꯣꯝ ꯈꯔꯤ ꯃꯪꯖꯨꯝꯕꯤ꯫ ꯆꯤꯡꯉꯨꯗꯅ ꯄꯂꯦꯝ ꯄꯊꯣꯅꯤ ꯆꯤꯡꯉꯨꯅ ꯊꯧ ꯈꯟꯕꯕꯨ ꯑꯣꯏꯔꯁꯅꯨꯅꯤ꯫ ꯑꯃꯝꯕꯗ ꯂꯩꯕ ꯌꯥꯋꯥ ꯆꯤꯡꯒꯣꯏ ꯃꯄꯥꯎ ꯆꯤꯡꯉꯨ ꯁꯤꯇꯥꯛ ꯄꯥꯎꯇꯥꯛ ꯄꯤꯒꯗꯧ ꯅꯃꯣꯝꯅꯁꯨ ꯑꯣꯏꯕꯤ ꯑꯣꯏꯕ ꯀꯌꯥꯅ꯫ ꯆꯤꯡꯉꯨ ꯂꯥꯏꯒꯤ ꯃꯄꯥꯎ ꯑꯊꯨꯝꯕꯕꯨ ꯇꯥꯔꯒꯦ ꯍꯥꯏꯔꯛꯂꯦ ꯆꯤꯡꯉꯨ ꯁꯤꯇꯥꯛ ꯄꯥꯎꯇꯥꯛ ꯄꯤꯌꯨ꯫ ꯈꯥꯕꯤ ꯁꯦꯂꯣꯏ ꯇꯣꯡ ꯆꯪꯕꯤ ꯂꯔꯥꯛ ꯈꯥꯏꯅ ꯐꯝꯃꯤ ꯅꯃꯣꯝꯅꯁꯨ ꯑꯣꯏꯕꯤꯒꯤ ꯂꯋꯥꯏ ꯀꯣꯏꯕꯤ ꯀꯣꯏꯔꯦ ꯁꯛꯇ ꯁꯝꯂꯥꯡ ꯇꯨꯈꯥꯏꯅꯔꯒ ꯆꯅꯤ ꯌꯥꯝꯐꯪ ꯑꯣꯏꯕꯤꯔꯒ ꯆꯤꯡꯉꯨ ꯂꯥꯏꯒꯤ ꯃꯄꯥꯎ ꯑꯊꯨꯝꯕꯕꯨ ꯉꯥꯏꯖꯔꯤꯕꯁꯦ ꯈꯧꯔꯥꯡꯅ ꯉꯥꯏꯗꯨꯅ ꯂꯩꯔꯕꯅꯤꯅꯅꯦ ꯏꯋꯥꯡ ꯂꯦꯝꯕ ꯁꯤꯂꯩ ꯂꯣꯝꯕꯅ ꯃꯇꯝ ꯈꯔ ꯂꯧꯖꯔꯨꯔꯦ꯫ ꯑꯗꯨꯅꯅꯤ꯫ ꯁꯤꯒꯤ ꯃꯇꯨꯡ ꯂꯥꯛꯄ ꯃꯇꯝ ꯅ ꯄꯥꯔꯤ ꯁꯤꯂꯩ ꯂꯣꯝꯕꯗꯤ ꯑꯉꯥꯡ ꯃꯇꯝ ꯑꯣꯏꯕꯅ ꯍꯥꯏꯅꯤꯡꯕꯗ ꯍꯥꯏꯖꯈꯤ, ꯉꯥꯡꯅꯤꯡꯕꯗ ꯉꯥꯡꯖꯈꯤ, ꯁꯛꯅꯤꯡꯕꯗ ꯁꯛꯆꯈꯤꯕ꯫ ꯆꯤꯡꯉꯣ ꯄꯂꯦꯝ ꯄꯟꯊꯧꯅꯤꯗ ꯉꯁꯥꯏ ꯏꯍꯥꯟ ꯍꯥꯟꯕ ꯃꯇꯝꯗ ꯑꯍꯦꯟꯕ ꯂꯧꯊꯣꯛꯄꯤꯌꯨ, ꯑꯋꯥꯠꯄ ꯍꯥꯞꯆꯤꯟꯕꯤꯌꯨ ꯍꯥꯏꯗꯅ ꯆꯤꯡꯉꯣꯅ ꯈꯣꯡꯈꯥ ꯆꯥꯡꯌꯧ ꯆꯦꯟꯅ ꯄꯨꯅꯦꯝꯖꯈꯤꯕꯗꯣ꯫ ꯍꯩ ꯀꯣꯜꯂꯣꯏ ꯁꯛꯆꯔꯒꯦ, ꯍꯌꯥ ꯀꯣꯜꯂꯣꯏ ꯁꯣꯟꯖꯔꯒꯦ꯫ ꯍꯩ ꯏꯄꯥ ꯏꯕꯨꯡꯉꯣ ꯄꯤꯕꯤꯌꯨ, ꯍꯌꯥ ꯏꯃꯥ ꯏꯕꯦꯝꯃꯅ ꯍꯣꯌꯥꯕꯤꯌꯨ꯫ ꯍꯩ ꯏꯄꯥꯅ ꯄꯤꯕꯤꯔꯦ, ꯍꯌꯥ ꯏꯃꯥꯅ ꯍꯣꯌꯥꯕꯤꯔꯕꯗ꯫ ꯅꯅꯥꯏ ꯋꯥꯡꯅ ꯆꯠꯈꯤꯕꯕꯨ ꯋꯥꯡꯅ ꯍꯟꯖꯤꯜꯍꯟꯕꯤꯔꯝꯃꯨ, ꯅꯦꯝꯅ ꯆꯠꯈꯤꯕꯕꯨ ꯅꯦꯝꯅ ꯍꯟꯖꯤꯜꯍꯟꯕꯤꯌꯨ꯫ ꯁꯥꯡꯅ ꯆꯠꯈꯤꯕꯁꯨ ꯁꯥꯡꯅ ꯍꯟꯖꯤꯜꯍꯟꯕꯤꯌꯨ꯫ ꯇꯦꯟꯅ ꯆꯠꯈꯤꯕꯁꯨ ꯇꯦꯟꯅ ꯍꯟꯖꯤꯜꯍꯟꯕꯤꯌꯨ꯫ ꯋꯥꯡꯅ ꯆꯠꯈꯤꯕꯅ ꯋꯥꯡꯅ ꯍꯟꯖꯤꯟꯖꯒꯦ, ꯅꯦꯝꯅ ꯆꯠꯈꯤꯕꯅ ꯅꯦꯝꯅ ꯍꯟꯖꯤꯟꯖꯒꯦ꯫ ꯁꯥꯡꯅ ꯆꯠꯈꯤꯕ ꯁꯥꯡꯅ ꯍꯟꯖꯤꯟꯖꯍꯧꯔꯒꯦ꯫ ꯇꯦꯟꯅ ꯆꯠꯈꯤꯕ ꯇꯦꯟꯅ ꯍꯟꯖꯤꯟꯖ꯫ ꯍꯩ ꯏꯄꯥ ꯏꯕꯨꯡꯉꯣ ꯄꯤꯕꯤꯌꯨ, ꯍꯌꯥ ꯏꯃꯥ ꯏꯕꯨꯡꯉꯣ, ꯍꯩ ꯏꯄꯥ ꯄꯤꯕꯤꯌꯨ, ꯍꯩ, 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 ꯌꯥ꯫